ꯃꯌꯥꯝꯕꯨ ꯊꯣꯏꯕꯤ ꯀꯩꯁꯥꯝꯅ ꯇꯔꯥꯝꯅ ꯑꯣꯛꯆꯕꯒ ꯂꯣꯏꯅꯅ ꯏꯀꯣꯛ ꯅꯣꯟꯅ ꯈꯨꯔꯨꯝꯖꯔꯤ꯫ ꯉꯁꯤꯁꯨ ꯃꯍꯧꯁꯥꯒꯨꯝ ꯃꯌꯥꯝꯒꯤꯗꯃꯛꯇ ꯌꯥꯝꯅ ꯅꯨꯡꯉꯥꯏꯔꯕ ꯐꯨꯡꯒꯥ ꯋꯥꯔꯤ ꯑꯃ ꯄꯨꯗꯨꯅ ꯂꯥꯛꯆꯔꯤ꯫ ꯋꯥꯔꯤ ꯑꯁꯤꯕꯨ ꯊꯥꯕꯤꯔꯛꯄꯅ ꯆꯅꯝꯊꯥꯕ ꯃꯣꯅꯤꯀꯥ꯫ ꯍꯧꯖꯤꯛ ꯃꯌꯥꯝꯒꯤ ꯃꯐꯝꯗ ꯋꯥꯔꯤ ꯑꯁꯤ ꯈꯨꯗꯣꯜ ꯇꯝꯖꯔꯤ, ꯃꯌꯥꯝ ꯄꯨꯟꯅ ꯇꯥꯃꯤꯟꯅꯔꯁꯤ꯫ ꯑꯗꯨꯉꯩ ꯃꯇꯝ ꯑꯃꯒꯤ ꯋꯥꯔꯤꯅꯤ꯫ ꯈꯨꯜ ꯑꯃꯗ ꯇꯣꯝꯊꯤꯟ ꯀꯧꯕ ꯄꯥꯈꯪ ꯁꯥꯔꯤ ꯑꯃ ꯂꯩꯔꯝꯃꯤ, ꯑꯗꯨꯒ ꯅꯤꯡꯊꯤꯕꯤ ꯀꯧꯕ ꯂꯩꯁꯥꯕꯤ ꯃꯆꯥ ꯑꯃꯁꯨ ꯂꯩꯔꯝꯃꯤ꯫ ꯃꯈꯣꯏ ꯑꯅꯤꯁꯤ ꯐꯣꯡꯗꯣꯛꯅꯕ ꯉꯝꯅꯗꯅ ꯑꯃꯅ ꯑꯃꯕꯨ ꯂꯣꯟꯅ ꯊꯃꯣꯏ ꯃꯅꯨꯡꯗ ꯅꯨꯡꯁꯤꯅꯖꯔꯝꯃꯤ꯫ ꯅꯣꯡꯃ ꯅꯨꯡꯊꯤꯜꯒꯤ ꯃꯇꯝꯅꯤ, ꯅꯤꯡꯊꯤꯕꯤ ꯇꯣꯝꯊꯤꯟꯍꯣꯏꯗ ꯂꯥꯛꯂꯝꯃꯤ꯫ ꯃꯥꯅ ꯂꯥꯛꯄꯒꯤ ꯂꯝꯕꯤꯗ ꯃꯥꯒ ꯑꯉꯥꯡ ꯑꯣꯏꯔꯤꯉꯩꯗꯒꯤ ꯇꯤꯟꯅꯔꯛꯄ ꯃꯥꯏꯃꯨ ꯀꯧꯕ ꯏꯄꯪ ꯄꯪꯖꯕ, ꯅꯤꯡꯊꯤꯕꯤꯕꯨ ꯌꯥꯝꯅ ꯄꯥꯝꯖꯕ ꯅꯨꯄꯥꯗꯨꯅ ꯃꯥꯕꯨ ꯀꯧꯔꯛꯂꯝꯃꯤ꯫ "ꯅꯤꯡꯊꯤꯕꯤ, ꯀꯥꯏꯗ ꯆꯠꯂꯤꯅꯣ?" "ꯃꯁꯤꯒꯤ ꯃꯥꯏꯃꯨ ꯍꯥꯏꯕꯁꯦ ꯁꯤꯗ ꯑꯃꯨꯛ ꯂꯩꯔꯝꯃꯤ꯫ ꯃꯁꯤꯅ ꯑꯩꯒꯤ ꯇꯨꯡ ꯏꯟꯅꯖꯕꯗ ꯋꯥꯔꯕꯅꯤ꯫" "ꯅꯤꯡꯊꯤꯕꯤ, ꯃꯤꯅ ꯀꯧ ꯀꯧꯅ ꯇꯥꯁꯤꯟꯗꯕ ꯆꯠꯂꯤꯗꯨꯕꯨ ꯀꯩꯒꯤꯅꯣ? ꯅꯤꯡꯊꯤꯕꯤ, ꯅꯤꯡꯊꯤꯕꯤ!" "ꯍꯩ, ꯀꯩꯅꯣꯍꯦ, ꯄꯪꯀꯧꯗ ꯀꯧꯏ?" "ꯅꯪꯗꯤ ꯃꯤꯅ ꯀꯧ ꯀꯧꯅ ꯇꯥꯁꯤꯟꯅꯗꯕꯤ ꯁꯨꯝ ꯆꯠꯈ꯭ꯔꯤꯗꯨꯗꯤ, ꯑꯗꯨꯗꯤ ꯀꯧ ꯇꯥꯕ꯫" "ꯑꯗꯨ ꯀꯩꯅꯣ, ꯅꯪꯅ ꯍꯦꯛ ꯀꯧꯔꯤꯗꯨ ꯀꯩꯒꯤꯅꯣ?" "ꯅꯪ ꯑꯩꯅ ꯍꯥꯏꯕꯗꯣ ꯀꯔꯝ ꯀꯥꯟꯗ ꯌꯥꯕꯤꯗꯣꯏꯅꯣ? ꯑꯩ ꯅꯪꯒꯤ ꯄꯥꯎꯈꯨꯝꯗꯣ ꯌꯥꯝ ꯇꯥꯅꯤꯡꯉꯤ꯫ ꯅꯪꯒꯤ ꯄꯥꯎꯈꯨꯝ ꯇꯥꯅꯤꯡꯃꯟꯗꯅ ꯑꯩ ꯑꯍꯤꯡꯒ ꯑꯝꯇ ꯇꯨꯝꯕ ꯌꯥꯗ꯭ꯔꯦ꯫" "ꯍꯣ, ꯅꯪꯅ ꯍꯥꯏꯕꯗꯣ ꯑꯩ ꯁꯨꯛꯌꯥ ꯍꯦꯛ ꯌꯥꯕ ꯉꯝꯃꯔꯣꯏ꯫" "ꯑꯦ, ꯀꯩꯒꯤ? ꯀꯩꯒꯤꯅꯣ ꯑꯩꯅ ꯍꯥꯏꯕ ꯌꯥꯕ ꯉꯝꯃꯣꯏꯗꯣꯏꯗꯤ? ꯑꯩꯅ ꯅꯪ ꯅꯨꯡꯁꯤꯔꯛꯏꯁꯦ ꯉꯁꯤ ꯉꯔꯥꯡ ꯈꯛꯇ ꯅꯠꯇꯦ, ꯊꯥꯏꯅ ꯑꯉꯥꯡ ꯑꯣꯏꯔꯤꯉꯩꯗꯒꯤꯅꯤ꯫ ꯊꯥꯏꯅ ꯂꯝꯄꯥꯛꯇ ꯁꯥꯟꯅꯃꯤꯟꯅꯕꯗ ꯑꯩꯅ ꯃꯤꯅꯝ ꯆꯥꯕꯒꯤ ꯅꯪꯅ ꯑꯩ ꯐꯨꯗꯕ ꯅꯨꯃꯤꯠꯇꯨꯗꯒꯤꯅꯦ ꯅꯪꯕꯨ ꯑꯗꯨꯝ ꯅꯨꯡꯁꯤꯕ ꯍꯧꯈ꯭ꯔꯕꯅꯤ꯫ ꯅꯪꯅ ꯑꯩ ꯀꯥꯎꯕꯗ ꯑꯩ ꯈꯣꯡꯕꯥꯟꯗ ꯂꯣꯡꯁꯤꯟꯕꯗꯣ ꯉꯁꯤꯐꯥꯎ ꯀꯥꯎꯗ꯭ꯔꯤ꯫ ꯍꯧꯈ꯭ꯔꯕ ꯊꯧꯗꯣꯛꯁꯤꯡꯗꯣ ꯅꯤꯡꯁꯤꯡ ꯅꯤꯡꯁꯤꯡꯂꯒ ꯅꯪꯕꯨ ꯅꯨꯡꯁꯤꯕ ꯁꯨꯝ ꯁꯨꯝ ꯍꯦꯟꯒꯠꯂꯛꯏ꯫ ꯅꯤꯡꯊꯤꯕꯤ, ꯑꯩꯗꯤ ꯅꯪꯒꯤꯗꯃꯛꯇ ꯁꯤꯕꯁꯨ ꯉꯝꯅꯤ꯫ ꯅꯪꯅ ꯊꯥꯖꯗ꯭ꯔꯗꯤ ꯑꯩ ꯁꯤꯎꯔꯥ?" ꯑꯁꯤ ꯍꯥꯏꯅ ꯅꯣꯡꯈꯠꯂꯛꯄꯗ ꯅꯤꯡꯊꯤꯕꯤꯗꯤ ꯂꯩꯔꯝꯗ꯭ꯔꯦ꯫ ꯂꯩꯔꯝꯗ꯭ꯔꯦ꯫ ꯑꯣꯟꯊꯣꯛ ꯊꯨꯅ ꯆꯠꯈ꯭ꯔꯦꯗ꯫ ꯅꯤꯡꯊꯤꯕꯤ, ꯅꯪ ꯅꯁꯛ ꯐꯖꯩ ꯍꯥꯏꯕꯒꯤ ꯋꯥꯅꯤ, ꯅꯊꯃꯣꯏꯗꯤ ꯅꯨꯡꯒꯤ ꯊꯃꯣꯏ ꯍꯦꯛ ꯄꯥꯜꯂꯗꯅ꯫ ꯑꯗꯨꯁꯨ ꯅꯨꯡ ꯃꯆꯥꯒ ꯅꯠꯇꯦ, ꯅꯨꯡꯗꯨꯝ ꯑꯆꯧꯕꯅꯤ꯫ ꯁꯣꯝꯗ ꯅꯤꯡꯊꯤꯕꯤꯗꯤ ꯑꯁꯨꯝ ꯂꯥꯛꯄꯅ ꯇꯣꯝꯊꯤꯟ ꯍꯣꯏꯗ ꯆꯪꯂꯛꯂꯝꯃꯤ꯫ ꯅꯤꯡꯊꯤꯕꯤꯅ, "ꯏꯅꯦꯝꯄꯣꯛ, ꯏꯅꯦꯝꯄꯣꯛ, ꯅꯃꯧ ꯂꯥꯛꯏꯌꯦ!" ꯆꯥꯏꯕꯤ ꯅꯣꯛꯂꯗꯨꯅ, "ꯅꯤꯡꯊꯤꯕꯤ, ꯅꯪ ꯂꯥꯛꯑꯕ꯭ꯔꯣ?" "ꯎꯝ, ꯂꯥꯛꯑꯦ꯫ ꯑꯗꯣ ꯏꯅꯦꯝꯄꯣꯛ, ꯑꯩꯉꯣꯟꯗ ꯏꯃꯧ ꯀꯧ ꯍꯥꯏꯕꯅꯤ, ꯅꯤꯡꯊꯤꯕꯤꯗꯣ ꯀꯧꯔꯛꯀꯅꯣꯕ꯫" "ꯊꯤꯗꯥ, ꯑꯉꯥꯎꯕꯤꯁꯤꯗꯤ꯫ ꯅꯪꯅꯅꯦ ꯅꯣꯡꯃꯇ ꯅꯕꯨꯡ ꯇꯣꯝꯊꯤꯟ ꯂꯩꯔꯤꯉꯩꯗꯗꯤ ꯂꯥꯛꯇꯦ, ꯃꯥ ꯂꯩꯇ꯭ꯔꯀꯥꯟꯗꯗ ꯂꯥꯛꯏ꯫" "ꯍꯣꯏ, ꯏꯀꯥꯏꯖꯩꯌꯦ, ꯃꯥ ꯂꯩꯔꯗꯤ, ꯑꯗꯨꯒꯤꯅꯤ꯫ ꯑꯗꯣ ꯏꯅꯦꯝꯄꯣꯛ, ꯐꯤ ꯑꯃꯣꯠꯄ ꯂꯩꯕ꯭ꯔꯣ? ꯑꯩ ꯂꯥꯛꯂꯤꯉꯩꯗ ꯁꯨꯗꯣꯛꯄꯤꯔꯝꯂꯒꯦ꯫" "ꯐꯤ ꯑꯃꯣꯠꯄꯗꯤ ꯂꯩꯇꯦꯅꯦ ꯅꯪꯕꯣ꯫" "ꯑꯗꯨꯗꯤ ꯑꯩ ꯋꯥꯏꯔꯝ ꯇꯥꯁꯤꯟꯕꯤꯒꯦ, ꯁꯨꯝꯁꯤ ꯀꯥꯏꯗ ꯂꯩꯒꯦ?" "ꯌꯥꯔꯦ, ꯌꯥꯔꯦ, ꯏꯃꯥꯕꯣꯛꯅꯅꯦ ꯁꯨꯝ ꯇꯧꯔꯒꯦ꯫" "ꯌꯥꯗꯦ, ꯌꯥꯗꯦ, ꯏꯅꯦꯝ ꯋꯥꯍꯟꯕ ꯌꯥꯄꯣꯟꯇꯦ꯫" ꯑꯁꯤ ꯍꯥꯏꯅ ꯏꯃꯨꯡꯗ ꯆꯪꯈꯤꯗꯨꯅ ꯁꯨꯝꯖꯤꯠ ꯑꯃ ꯄꯨꯊꯣꯔꯛꯂꯒ ꯋꯥꯏ ꯁꯤꯠꯄ ꯍꯧꯔꯛꯂꯝꯃꯤ꯫ "ꯍꯩꯃꯥ, ꯊꯝꯃꯣꯅꯦ ꯅꯪꯕꯣ, ꯏꯃꯥꯕꯣꯛ ꯁꯨꯝ ꯇꯧꯒꯦ꯫" "ꯌꯥꯗꯦ, ꯑꯩꯅ ꯁꯨꯝ ꯇꯧꯗꯣꯏꯅꯤ꯫" ꯑꯁꯤ ꯍꯥꯏꯅ ꯋꯥꯏ ꯁꯤꯠꯂꯤ ꯂꯣꯏꯔꯗꯨꯅ ꯆꯥꯏꯕꯤꯒꯤ ꯃꯅꯥꯛꯇ ꯐꯝꯊꯔꯛꯇꯨꯅ, "ꯏꯅꯦꯝ ꯏꯕꯦꯝꯃ꯫" "ꯍꯥꯎꯅꯦ, ꯏꯃꯧ ꯏꯕꯦꯝꯃ꯫ ꯅꯆꯥꯅꯨꯄꯥ ꯑꯔꯤꯕꯗꯨꯕꯨ ꯅꯨꯄꯤꯒ ꯑꯝꯇ ꯊꯤꯅꯤꯡꯗ꯭ꯔꯖꯥꯠꯂꯣ?" "ꯈꯪꯗꯦꯅꯦ, ꯃꯥ ꯑꯃ ꯅꯨꯄꯤ ꯄꯟꯕ ꯌꯥꯗꯦ꯫ ꯅꯨꯄꯤꯒꯤ ꯋꯥ ꯍꯦꯛ ꯍꯧꯗꯣꯛꯂꯨꯔꯕꯗꯤꯅꯦ, ꯍꯦꯛꯇ ꯐꯨꯛ ꯐꯨꯛ ꯍꯧꯒꯠꯇꯨꯅ ꯆꯠꯈꯤꯌꯦ꯫ ꯑꯩꯗꯤꯅꯦ, ꯇꯥ ꯇꯣꯝꯊꯤꯟꯗꯣ ꯑꯇꯣꯞꯄ ꯅꯨꯄꯤꯒ ꯊꯤꯍꯟꯕ ꯌꯥꯔꯣꯏꯀꯣ꯫ ꯑꯩꯗꯤ ꯇꯥ ꯇꯣꯝꯊꯤꯟꯗ ꯂꯩꯗꯣꯏꯅꯤ꯫ ꯌꯥꯗ ꯂꯥꯛꯇꯕꯒ ꯌꯥꯔꯣꯏꯀꯣ꯫ ꯀꯩꯒꯨꯝꯕ ꯑꯩ ꯅꯠꯇꯕ ꯑꯇꯣꯞꯄ ꯅꯨꯄꯤꯒ ꯍꯦꯛ ꯂꯨꯍꯣꯡꯉꯕ, ꯂꯨꯍꯣꯡꯕ ꯅꯨꯃꯤꯠꯇ ꯀꯩꯅꯥꯗꯣ ꯃꯁꯝ ꯐꯣꯏꯗꯠꯀꯗꯧꯅꯤ ꯌꯦꯡꯉꯣ ꯑꯩꯗꯤ꯫" "ꯃꯁꯤꯅ ꯍꯦꯛ ꯉꯥꯡꯊꯣꯔꯛꯄꯁꯤ ꯃꯥꯏꯕ, ꯃꯉꯥꯎ ꯊꯤꯈ꯭ꯔꯦꯗꯀꯣ ꯅꯤꯡꯊꯤꯕꯤ ꯅꯪꯁꯦ꯫ ꯑꯗꯣ ꯅꯪꯕꯨ ꯑꯩꯈꯣꯏ ꯇꯣꯝꯊꯤꯟꯁꯤ ꯇꯁꯦꯡꯅ ꯅꯨꯡꯁꯤꯕ꯭ꯔꯣ?" "ꯎꯝ, ꯌꯥꯝ ꯅꯨꯡꯁꯤ꯫" "ꯑꯗꯨ ꯑꯣꯏꯔꯒꯅ ꯏꯃꯥꯕꯣꯛ ꯅꯣꯏꯗ ꯃꯥꯡꯒꯣꯜ ꯀꯥꯔꯛꯂꯒꯦ꯫" "ꯑꯁ, ꯀꯥꯔꯛꯀꯅꯨ꯫ ꯏꯃꯥꯕꯣꯛ, ꯑꯩꯅ ꯉꯁꯥꯏꯗꯒꯤ ꯍꯥꯏꯔꯤꯁꯤꯡꯗꯣ ꯃꯥꯟꯕ꯭ꯔꯥ? ꯏꯃꯥꯕꯣꯛꯇ ꯑꯩꯅ ꯐꯥꯒꯤ ꯇꯧꯕꯅꯦ꯫ ꯑꯩꯗꯤ ꯅꯣꯏꯒꯤ ꯄꯥꯈꯪ ꯑꯔꯤꯕ ꯈꯨꯅꯤꯡꯀꯥꯏ ꯃꯅꯝ ꯅꯝꯊꯤꯕꯗꯣ ꯄꯥꯝꯖꯗꯦ꯫ ꯅꯪꯅꯅꯦ ꯏꯅꯦꯝꯄꯣꯛ ꯑꯃꯨꯛ ꯀꯧꯏ, ꯏꯃꯥꯕꯣꯛ ꯑꯃꯨꯛ ꯀꯧꯏ꯫ ꯑꯩ ꯒ꯭ꯌꯥꯟꯒ ꯇꯥꯖꯗ꯭ꯔꯦꯗ꯫ ꯑꯋꯣꯏꯕ ꯑꯝꯇꯁꯨ ꯍꯥꯏꯗꯦ꯫ ꯑꯃꯨꯛꯁꯨ ꯏꯆꯥꯅꯨꯄꯥ ꯄꯥꯝꯃꯤ, ꯅꯨꯡꯁꯤ ꯍꯥꯏ꯫ ꯑꯃꯨꯛꯁꯨ ꯐꯥꯒꯤ ꯇꯧꯕꯅꯤ ꯍꯥꯏ꯫ ꯑꯋꯣꯏꯕ ꯑꯃ ꯍꯥꯏꯗꯦꯕ ꯅꯪꯁꯤꯃ꯫ ꯑꯋꯣꯏꯕ ꯍꯥꯏꯔꯒ ꯑꯩꯕꯨ ꯏꯀꯥꯏ ꯈꯪꯗꯕꯤ ꯇꯥꯔꯗꯤ?" "ꯏ, ꯀꯔꯤꯒꯤ ꯇꯥꯗꯣꯏꯕ? ꯑꯁꯦꯡꯕ ꯅꯪꯕꯨ ꯑꯩꯈꯣꯏ ꯇꯣꯝꯊꯤꯟꯁꯦ ꯅꯨꯡꯁꯤꯕ꯭ꯔꯥ ꯍꯥꯏꯕꯅꯦꯃꯤ?" "ꯅꯨꯡꯁꯤꯗꯦ, ꯅꯨꯡꯁꯤꯗꯦ꯫" ꯑꯁꯤ ꯍꯥꯏꯅ ꯐꯨꯛ ꯍꯧꯒꯠꯇꯨꯅ ꯆꯦꯟꯈ꯭ꯔꯦ꯫ ꯍꯥꯏ, ꯇꯨꯅꯤꯅꯦ ꯅꯪꯕꯣ꯫ ꯃꯁꯤꯒꯤ ꯂꯩꯁꯥꯕꯤ ꯃꯆꯥꯁꯤꯃꯅꯦ, ꯑꯣꯟꯊꯣꯛꯅꯁꯨ ꯃꯉꯥꯎ ꯊꯤꯈ꯭ꯔꯦ ꯍꯥꯏ ꯋꯥꯅꯤ꯫ ꯉꯥꯏꯍꯥꯛꯇ ꯃꯁꯥꯁꯦ ꯂꯩꯇꯥꯅ ꯂꯩꯇꯕꯅꯤ꯫ ꯉꯥꯏꯍꯥꯛ ꯂꯩꯔꯒ ꯏꯅꯦꯝꯄꯣꯛ ꯍꯥꯏꯗꯅ ꯐꯨꯠ ꯑꯃꯨꯛ ꯐꯥꯎꯖꯤꯜꯂꯛꯀꯅꯤ, ꯑꯃꯨꯛ ꯃꯌꯨꯝꯗ ꯆꯠꯂꯒꯦ ꯍꯥꯏꯗꯨꯅ ꯐꯠ ꯑꯃꯨꯛ ꯆꯠꯈꯤꯅꯤ꯫ ꯐꯅꯕꯨ ꯅꯨꯡꯉꯥꯏꯔꯤꯌꯦ ꯃꯥꯒ ꯂꯣꯏꯅꯕꯁꯦ꯫ ꯑꯁꯤ ꯍꯥꯏꯅ ꯆꯥꯏꯕꯤ ꯃꯗꯨꯝ ꯍꯥꯏꯖꯍꯧꯏ꯫ ꯑꯁꯨꯝꯅ ꯅꯤꯡꯊꯤꯕꯤꯅ ꯑꯁꯨꯝ ꯆꯦꯟꯗꯨꯅ ꯂꯥꯛꯄꯅ ꯇꯣꯝꯊꯤꯟꯒ ꯊꯦꯡꯅꯔꯝꯃꯤ꯫ ꯇꯣꯝꯊꯤꯟꯅ, "ꯑꯦ, ꯅꯤꯡꯊꯤꯕꯤꯅꯤꯅꯦ ꯁꯤꯗꯤ꯫ ꯀꯗꯥꯏ ꯆꯠꯂꯨꯏꯖꯥꯠꯅꯣ ꯃꯥꯗꯤ?" "ꯑꯣ, ꯄꯥꯈꯪ ꯑꯔꯤꯕ, ꯂꯥꯡꯐꯩꯗꯒꯤ ꯍꯜꯂꯛꯑꯕꯣ?" ꯑꯁ, ꯃꯥꯒꯤ ꯄꯥꯈꯪ ꯑꯔꯤꯕꯅ ꯀꯧꯔꯛꯄꯁꯤꯗꯅꯦ ꯑꯩꯒꯤ ꯊꯃꯣꯏꯁꯦ ꯃꯁꯨꯡ 110 ꯊꯣꯛꯅ ꯀꯥꯏꯔꯤꯁꯦ꯫ ꯄꯥꯈꯪ ꯑꯔꯤꯕꯁꯦ ꯂꯤꯁꯤꯜꯂꯛꯄꯒꯤꯔ ꯀꯩꯅꯣ, ꯃꯅꯥꯁꯨ ꯄꯪꯉ ꯃꯥꯜꯂꯦꯅꯦ꯫ ꯍꯥ, ꯍꯩ, ꯅꯠꯇꯦꯍꯦ, ꯀꯩꯅꯣꯅꯦ꯫ ꯉꯁꯤ ꯍꯜꯂꯛꯏꯅꯦ꯫ ꯃꯤꯁꯦ ꯂꯤꯗ ꯂꯤꯁꯤꯜꯂꯗꯤ ꯀꯩꯅꯣꯝ ꯇꯧꯕꯖꯥꯠꯅꯤꯀꯣ꯫ ꯇꯥꯟꯖꯥꯗꯨꯗ ꯅꯤꯡꯊꯤꯕꯤꯒꯤ ꯃꯧꯄꯥ ꯅꯨꯄꯥ ꯁꯛꯍꯦꯟꯗꯨ ꯃꯆꯦꯒꯤ ꯃꯅꯥꯛꯇ ꯆꯦꯟꯁꯤꯜꯂꯛꯇꯨꯅ, "ꯆꯦ, ꯅꯪ ꯏꯃꯥꯅ ꯊꯤꯍꯧꯔꯤꯕꯅꯦ꯫ ꯏꯃꯥꯅ ꯅꯪ ꯌꯨꯝꯗ ꯌꯥꯝ ꯊꯨꯅꯅꯦ ꯅꯁꯥꯒ ꯆꯥꯟꯅꯕ ꯆꯩ ꯑꯃ ꯄꯨꯔꯒ ꯂꯥꯛꯑꯣꯅ ꯍꯥꯏꯔꯛꯄꯅꯦ꯫" ꯑꯁ, ꯍꯦ, ꯁꯤ ꯉꯥꯡꯁꯤꯗꯤ ꯃꯤ ꯃꯥꯡꯁꯤꯗ꯫ ꯂꯥꯛꯑꯣ, ꯀꯣꯛ ꯂꯥꯛꯑꯣ, ꯑꯃꯨꯛꯅꯦ ꯐꯨꯕꯤꯁꯅꯤꯍꯦ꯫ ꯑꯁꯤ ꯍꯥꯏꯅ ꯃꯄꯥ ꯅꯨꯄꯥꯗꯨ ꯅꯤꯡꯊꯤꯕꯤꯒꯤ ꯃꯈꯨꯠ ꯄꯥꯏꯗꯨꯅ ꯆꯤꯡꯏ꯫ ꯍꯣꯏ ꯍꯦ, ꯂꯥꯛꯀꯦ, ꯆꯤꯡꯗ꯭ꯔꯗꯤ ꯌꯥꯗ꯭ꯔꯕꯣ? ꯈꯨꯄꯥꯛ ꯍꯦꯛ ꯊꯥꯖꯤꯜꯂꯛꯀꯅꯤ, ꯑꯉꯥꯡꯅꯤ ꯀꯥꯏꯅ꯫ ꯑꯁꯤ ꯍꯥꯏꯅ ꯃꯆꯤꯟ ꯃꯧꯄꯥꯗꯨ ꯈꯠꯅ ꯈꯠꯅꯗꯨꯅ ꯆꯠꯈ꯭ꯔꯦ꯫ ꯇꯣꯝꯊꯤꯟ ꯅꯤꯡꯊꯤꯕꯤꯅ ꯆꯠꯈ꯭ꯔꯤꯕꯗꯨ ꯊꯋꯥꯏ ꯇꯥꯅ ꯌꯦꯡꯗꯨꯅ ꯂꯩꯖꯍꯧꯏ꯫ ꯅꯤꯡꯊꯤꯕꯤ, ꯅꯪꯁꯦ ꯑꯣꯟꯊꯣꯛꯅꯁꯨ ꯅꯤꯡꯊꯤꯅ ꯐꯖꯈ꯭ꯔꯦꯗ꯫ ꯌꯦꯡꯂꯤꯉꯩ ꯄꯦꯟꯕ ꯅꯥꯏꯗꯦ꯫ ꯄꯥꯈꯪ ꯑꯔꯤꯕ ꯑꯩꯁꯦ ꯅꯪꯒꯤ ꯅꯨꯡꯁꯤꯕꯗ ꯉꯥꯎꯔꯦ꯫ ꯑꯗꯨꯕꯨ ꯐꯣꯡꯗꯣꯛꯄꯗꯤ ꯉꯝꯗ꯭ꯔꯦ ꯅꯐꯝꯗ꯫ ꯑꯁꯨꯝꯅ ꯃꯗꯣꯝ ꯈꯜꯂꯤꯉꯩ ꯀꯗꯣꯝꯗꯒꯤꯅꯣ ꯈꯪꯗꯦ ꯅꯤꯡꯊꯤꯕꯤꯅ, "ꯍꯣ ꯄꯥꯈꯪ ꯑꯔꯤꯕ, ꯅꯪ ꯁꯤꯗ ꯀꯅꯥ ꯉꯥꯏꯔꯤꯅꯣ? ꯅꯌꯨꯝꯗ ꯀꯣꯛ ꯆꯪꯕ ꯌꯥꯗꯕ꯭ꯔꯣ?" ꯑꯩꯈꯣꯏ ꯃꯥ, ꯑꯁ, ꯈꯪꯉꯤ꯫ ꯅꯪꯕꯨ ꯆꯠꯈ꯭ꯔꯗꯥꯏꯅꯦ? ꯍꯣꯏ, ꯑꯗꯣ ꯅꯪꯉꯣꯟꯗ ꯆꯠꯂꯒꯦ ꯍꯥꯏꯔꯝꯗ꯭ꯔꯦꯅ ꯑꯃꯨꯛ ꯍꯥꯏꯕ ꯂꯥꯛꯏꯅꯦ꯫ ꯑꯩ ꯆꯠꯂꯒꯦ, ꯑꯩ ꯆꯠꯂꯦꯀꯣ꯫ ꯑꯁꯤ ꯍꯥꯏꯅ ꯑꯃꯨꯛ ꯆꯦꯟꯗꯨꯅ ꯆꯠꯈ꯭ꯔꯦ꯫ ꯑꯣꯟꯊꯣꯛꯅꯁꯨ ꯃꯉꯥꯎ ꯊꯤꯈ꯭ꯔꯦ ꯑꯁꯤ ꯑꯉꯥꯡꯁꯦ꯫ ꯑꯁꯤ ꯍꯥꯏꯅ ꯃꯥꯁꯨ ꯃꯌꯨꯝꯗ ꯍꯜꯂꯛꯂꯝꯃꯤ꯫ ꯇꯣꯝꯊꯤꯟꯅ, "ꯏꯃꯥ, ꯏꯃꯥꯎ, ꯑꯩ ꯍꯜꯂꯛꯑꯦ!" "ꯍꯩꯃꯥ, ꯅꯪ ꯍꯜꯂꯛꯂꯕ꯭ꯔꯣ? ꯂꯩꯌꯨꯀꯣ ꯑꯗꯨꯗ, ꯏꯃꯥ ꯃꯩ ꯑꯣꯛꯊꯣꯛꯄꯤꯒꯦ꯫" ꯑꯁꯤ ꯍꯥꯏꯅ ꯆꯥꯏꯕꯤꯅ ꯆꯔꯨ ꯈꯔ ꯇꯧꯔꯒ ꯃꯩ ꯆꯝꯈꯠꯇꯨꯅ ꯃꯆꯥꯅꯨꯄꯥꯕꯨ ꯃꯩ ꯑꯣꯛꯊꯣꯛꯄꯤꯔꯝꯃꯤ꯫ ꯅꯪꯕꯨ ꯃꯊꯪ ꯍꯞꯇꯥꯗ ꯍꯜꯂꯛꯀꯅꯤꯅ ꯍꯥꯏꯗꯅ ꯄꯥꯎ ꯆꯦꯜꯂꯛꯄꯗꯥꯏꯅꯦ? ꯑꯗꯨꯒ ꯀꯩꯗꯧꯔꯕ ꯉꯁꯤ ꯍꯜꯂꯛꯑꯗꯤ?" "ꯊꯕꯛ ꯃꯐꯝꯗ ꯈꯨꯠꯁꯨꯃꯟꯒꯤ ꯃꯇꯥꯡꯗ ꯌꯥꯅꯗꯕꯗꯒꯤ ꯑꯆꯧꯕ ꯏꯔꯥꯡ ꯑꯃ ꯊꯣꯛꯏ꯫ ꯑꯗꯨꯒꯤ ꯃꯇꯝ ꯈꯔ ꯊꯕꯛ ꯂꯦꯞꯄ ꯇꯥꯔꯦ꯫ ꯑꯗꯨꯒꯤ ꯌꯨꯝꯗ ꯍꯜꯂꯛꯑꯕ꯫" "ꯐꯔꯦ, ꯐꯔꯦ, ꯑꯗꯨꯗꯤ ꯂꯝꯁꯥꯡ ꯂꯥꯛꯄꯒꯤ ꯋꯥꯔꯝꯂꯅꯤ, ꯄꯣꯊꯥꯔꯨꯔꯣ꯫ ꯏꯃꯥꯅꯦ, ꯅꯪꯒꯤ ꯅꯈꯣꯡ ꯅꯈꯨꯠ ꯍꯥꯝꯅꯅꯕ ꯏꯁꯤꯡ ꯂꯨꯝꯕꯤꯔꯨꯈꯤꯒꯦ꯫" "ꯍꯣꯏ, ꯏꯃꯥ꯫" ꯑꯁꯨꯝꯅ ꯅꯨꯃꯤꯠ ꯑꯁꯤꯁꯨ ꯍꯧꯈꯤꯔꯝꯃꯤ꯫ ꯃꯊꯪꯒꯤ ꯅꯨꯃꯤꯠꯅꯤ꯫ ꯅꯤꯡꯊꯤꯕꯤ ꯃꯥꯡꯒꯣꯜ ꯗꯥꯔꯤꯗꯨꯗ ꯐꯝꯂꯒ ꯋꯥꯈꯜ ꯇꯧꯔꯤ꯫ "ꯑꯩꯕꯨ ꯇꯥ ꯇꯣꯝꯊꯤꯟꯗ ꯅꯨꯡꯁꯤ ꯍꯥꯏꯅ ꯍꯦꯛꯇ ꯍꯥꯏꯔꯁꯤꯔꯅꯦ? ꯑꯃꯨꯛ ꯌꯥꯕꯤꯔꯛꯇ꯭ꯔꯒꯅ ꯀꯝꯗꯧꯕ? ꯑꯃꯨꯛ ꯇꯥꯊꯤ ꯇꯥꯊꯤꯒ ꯆꯩꯔꯛꯇꯅ ꯑꯉꯥꯡꯅ ꯏꯔꯥꯡ ꯇꯧꯏ ꯀꯥꯏꯅ꯫ ꯑꯁ, ꯈꯪꯗꯦꯗ, ꯀꯣꯛꯁꯦ ꯌꯥꯝ ꯁꯥꯔꯦ ꯑꯩ꯫ ꯉꯁꯤꯗꯤ ꯑꯩ ꯏꯃꯥꯕꯣꯛꯀꯤ ꯃꯅꯥꯛꯇ ꯆꯠꯂꯔꯣꯏꯅꯦꯀꯣ꯫ ꯇꯥ ꯇꯣꯝꯊꯤꯟꯅ ꯃꯌꯨꯝꯗ ꯂꯩꯔꯗꯤ ꯆꯠꯄ ꯍꯦꯛꯇ ꯇꯜꯂꯦꯕ꯫ ꯀꯩꯒꯤꯅꯣ ꯈꯪꯗꯦ, ꯑꯩꯁꯤꯅ ꯃꯥꯒꯤ ꯃꯃꯥꯡꯗ ꯀꯨꯏꯅ ꯂꯩꯔꯗꯤ ꯑꯗꯨꯝ ꯍꯦꯛꯇ ꯏꯀꯥꯏꯔꯛꯄ꯫" ꯇꯥꯟꯖꯥꯗꯨꯗ ꯅꯤꯡꯊꯤꯕꯤꯒꯤ ꯃꯃꯥ ꯇꯣꯝꯕꯤꯅ, "ꯍꯥꯏ, ꯑꯗꯨꯗ ꯀꯔꯤ ꯋꯥꯈꯜ ꯈꯜꯂꯤꯒꯦ ꯅꯪ?" "ꯑꯣ, ꯅꯌꯥ ꯅꯨꯄꯥꯒꯤ ꯋꯥꯈꯜ ꯈꯜꯂꯤ꯫ ꯐꯔꯅꯤ ꯁꯤ ꯍꯥꯏꯔꯗꯤ꯫" "ꯏꯁ, ꯍꯦ, ꯇꯥꯅꯤꯡꯗꯦꯀꯣ꯫ ꯑꯗꯨꯋꯥꯏꯗ ꯐꯝꯂꯒ ꯂꯩꯒꯗꯧ ꯁꯔꯨꯛꯅꯦ, ꯂꯥꯎ, ꯏꯃꯥꯒ ꯐꯤꯁꯤꯡꯁꯦ ꯑꯃꯨꯛꯇ ꯊꯨꯞꯃꯤꯟꯅꯁꯤ ꯂꯥꯛꯑꯣ꯫" "ꯉꯝꯃꯔꯣꯏ ꯆꯣ, ꯍꯣꯔꯦꯟ ꯉꯥꯏꯍꯥꯛ ꯂꯩꯔꯒ ꯊꯨꯞꯁꯤ꯫" "ꯑꯣ, ꯉꯥꯏꯍꯥꯛ ꯂꯩꯔꯗꯤ ꯅꯪꯗꯤ ꯑꯃꯨꯛ ꯃꯥꯡꯈ꯭ꯔꯅꯤ꯫ ꯑꯗꯨꯅ ꯅꯪꯅ ꯌꯨꯝꯗ ꯂꯩꯔꯤꯉꯩꯁꯤꯗꯅꯦ, ꯐꯤꯁꯤꯡꯁꯦ ꯊꯨꯞꯍꯧꯔꯁꯤ ꯂꯥꯛꯑꯣ꯫ ꯅꯪ ꯑꯃ ꯏꯕꯦꯝꯃ, ꯀꯗꯥꯏꯗꯕꯨ ꯆꯠꯂꯤꯅꯣ ꯈꯪꯗꯦ, ꯌꯨꯝꯒꯤ ꯃꯈꯥꯗ ꯉꯥꯏꯍꯥꯛꯇ ꯂꯩꯅꯤ ꯈꯪꯗꯦ꯫" "ꯀꯩꯅꯣ ꯏꯃꯥ, ꯌꯨꯝꯒꯤ ꯃꯈꯥꯗ ꯂꯩꯅꯤ ꯈꯪꯗꯦꯕꯣ? ꯌꯨꯝꯒꯤ ꯃꯈꯥꯗ ꯂꯩꯔꯗꯤ ꯑꯩ ꯌꯨꯝꯗ ꯅꯜꯂꯒ ꯁꯤꯔꯣꯏꯗ꯭ꯔꯣ? ꯌꯨꯝꯒꯤ ꯃꯅꯨꯡꯗ ꯂꯩꯅꯤ ꯈꯪꯗꯦ ꯍꯥꯏꯌꯨ꯫" "ꯉꯥꯡꯕ ꯍꯩꯔꯦ ꯀꯥꯏꯅ ꯉꯥꯡꯂꯤꯅꯤꯅꯦ ꯍꯥ? ꯍꯩ, ꯑꯕꯣꯛ ꯁꯥꯗꯅꯅꯦ ꯉꯥꯡꯗꯔꯅꯨ꯫ ꯀꯣꯛ ꯀꯣꯛ ꯐꯤꯁꯤ ꯊꯨꯞꯁꯤ ꯂꯥꯎ꯫" ꯑꯁꯤ ꯍꯥꯏꯅ ꯃꯃꯥ ꯃꯆꯥꯗꯨ ꯐꯤ ꯊꯨꯞꯃꯤꯟꯅꯔꯤ꯫ ꯐꯤ ꯊꯨꯞꯅ ꯊꯨꯞꯅ ꯇꯣꯝꯕꯤꯅ ꯑꯁꯨꯝꯅ ꯍꯥꯏꯔꯛꯂꯝꯃꯤ, "ꯅꯪꯅ ꯍꯦꯛ ꯍꯦꯛ ꯃꯥꯡꯉꯤꯁꯤꯅ ꯀꯗꯥꯏꯗ ꯆꯠꯂꯤꯅꯣ ꯅꯪꯕꯣ?" "ꯍꯣ, ꯏꯅꯦ, ꯏꯃꯥꯕꯣꯛ ꯍꯣꯏꯗ꯫" "ꯏꯃꯥꯕꯣꯛ ꯑꯗꯤ ꯀꯅꯥ?" "ꯏꯃꯥꯕꯣꯛ ꯆꯥꯏꯕꯤ ꯍꯣꯏꯗ ꯁꯨꯝ ꯆꯠꯄꯅꯦ꯫ ꯃꯊꯟꯇ ꯃꯌꯨꯝꯗ ꯂꯩꯕꯗꯣ ꯅꯨꯡꯉꯥꯏꯔꯝꯃꯣꯏꯅ ꯑꯩꯒ ꯁꯨꯝ ꯂꯩꯃꯤꯟꯅꯒꯦꯅ ꯆꯠꯄꯅꯦ꯫ ꯏꯆꯦ ꯆꯥꯏꯕꯤꯗꯣ ꯃꯕꯨꯛ ꯃꯄꯥꯎ ꯌꯥꯝꯅ ꯐꯕꯅꯦ꯫ ꯊꯥꯏꯅ ꯇꯥꯗꯗꯣ ꯂꯩꯔꯤꯉꯩꯗꯗꯤ ꯌꯥꯝ ꯅꯨꯡꯉꯥꯏꯔꯝꯕꯅꯦ ꯃꯈꯣꯏꯒꯤ ꯏꯃꯨꯡꯗꯣ꯫ ꯑꯗꯨꯕꯨꯅꯦ, ꯇꯥꯗꯅ ꯍꯦꯛ ꯂꯩꯈꯤꯗꯕꯗꯒꯤꯗꯤ ꯑꯗꯨꯝ ꯋꯥꯈ꯭ꯔꯦ꯫ ꯇꯣꯝꯊꯤꯟꯗꯨꯁꯨ ꯍꯧꯖꯤꯛꯐꯥꯎ ꯅꯨꯄꯤ ꯊꯤꯗ꯭ꯔꯤ ꯃꯥꯜꯂꯦꯅꯦ꯫ ꯃꯥꯁꯨ ꯋꯥꯖꯔꯕꯅꯤ꯫ ꯏꯃꯨꯡ ꯄꯨꯅꯕ ꯍꯣꯠꯅꯕꯗ꯫ ꯏꯃꯨꯡꯗꯨꯇꯪ ꯄꯨꯕ ꯑꯣꯏꯔꯕꯗꯤ ꯈꯔꯁꯨ ꯐꯗꯧꯕ꯫ ꯑꯗꯨꯉꯩ ꯃꯄꯥ ꯅꯥꯕꯗ ꯃꯤꯉꯣꯟꯗꯒꯤ ꯄꯨꯁꯤꯜꯂꯨꯕ ꯁꯦꯜꯁꯤꯡꯗꯣ ꯁꯤꯡꯅꯕ ꯍꯣꯠꯅꯕꯗ ꯋꯥꯖꯔꯕꯅꯤ꯫ ꯃꯣꯏꯒꯤ ꯂꯧꯐꯝꯗꯨꯁꯨ ꯃꯤꯅ ꯃꯨꯟꯕꯤꯈ꯭ꯔꯦ ꯍꯥꯏꯕꯅꯤ꯫" ꯃꯃꯥꯅ ꯍꯥꯏꯔꯤꯕ ꯃꯌꯥꯝꯗꯨ ꯇꯥꯕꯗ ꯅꯤꯡꯊꯤꯕꯤ ꯃꯊ꯭ꯋꯥꯏ ꯅꯨꯡꯉꯥꯏꯖꯔꯦ꯫ ꯑꯁꯨꯝꯅ ꯅꯣꯡꯃꯒꯤ ꯅꯨꯃꯤꯠꯅꯤ, ꯅꯤꯡꯊꯤꯕꯤꯗꯨ ꯈꯨꯜꯒꯤ ꯄꯨꯈ꯭ꯔꯤꯗ ꯏꯁꯤꯡ ꯁꯣꯛꯄ ꯊꯣꯛꯂꯛꯂꯝꯃꯤ꯫ ꯇꯥꯟ ꯍꯦꯛ ꯆꯥꯟꯅꯅ ꯇꯣꯝꯊꯤꯟꯁꯨ ꯃꯥꯒꯤ ꯃꯇꯥꯎ ꯂꯣꯌꯥꯒ ꯂꯝꯕꯤꯗꯨ ꯂꯥꯛꯂꯝꯃꯤ꯫ ꯅꯤꯡꯊꯤꯕꯤꯅ, "ꯃꯁꯤꯒꯤ ꯑꯔꯤꯕꯁꯦ ꯑꯩꯉꯣꯟꯗꯒ ꯌꯦꯡꯉꯛꯇꯦꯅꯦ꯫ ꯃꯁꯦ ꯅꯨꯄꯤ ꯐꯖꯕ ꯌꯦꯡꯕꯒ ꯍꯩꯇꯕ꯭ꯔꯥ ꯈꯪꯗꯦ꯫ ꯑꯩꯅ ꯏ ꯀꯥꯔꯛꯇꯅ ꯃꯃꯥꯡꯁꯤ ꯂꯦꯞꯁꯤꯜꯂꯒꯅꯦ, ꯃꯃꯤꯠꯁꯦ ꯐꯥꯛꯇꯣꯛꯂꯒ ꯑꯩꯉꯣꯟꯗ ꯌꯦꯡꯍꯟꯗꯣꯏꯅꯤ ꯌꯦꯡꯉꯨ꯫ ꯑꯁꯤꯅꯅꯤ ꯃꯥꯅ ꯍꯧꯖꯤꯛꯐꯥꯎ ꯅꯨꯄꯤ ꯊꯤ ꯈꯪꯗꯅ ꯑꯔꯤꯕ ꯑꯣꯏꯔꯒ ꯂꯩꯔꯤꯁꯦ꯫" ꯑꯁꯤ ꯍꯥꯏꯅ ꯅꯤꯡꯊꯤꯕꯤ ꯃꯗꯨꯝ ꯈꯟꯖꯩ꯫ ꯇꯥꯟꯖꯥꯗꯨꯗ ꯇꯣꯝꯊꯤꯟꯒꯤ ꯃꯔꯨꯞ ꯑꯣꯏꯔꯤꯕ ꯂꯣꯌꯥꯅ ꯅꯤꯡꯊꯤꯕꯤꯕꯨ ꯀꯧꯔꯛꯂꯝꯃꯤ꯫ "ꯑꯩ, ꯅꯝꯊꯤꯕꯤ, ꯀꯥꯏ ꯆꯠꯂꯤꯅꯣ?" "ꯅꯣꯏ ꯅꯄꯥꯒꯤ ꯅꯝꯊꯤꯕꯤꯔꯣ, ꯍꯥꯄꯨ?" "ꯍꯩꯃꯥ, ꯅꯪꯒꯤ ꯅꯃꯤꯡꯗꯣ ꯅꯝꯊꯤꯕꯤ ꯍꯥꯏꯕ ꯅꯠꯇ꯭ꯔꯣ?" "ꯑꯁ, ꯌꯥꯝ ꯈꯠꯅꯕ ꯍꯧꯔꯛꯀꯅꯨꯀꯣ, ꯇꯥ ꯂꯣꯌꯥ꯫" "ꯑꯗꯨ ꯅꯝꯊꯤꯕꯤ, ꯑꯗꯨꯏ ꯃꯤꯡꯗꯣ ꯀꯧꯔꯛꯀꯅꯨ ꯍꯥꯏꯕꯅꯦꯃꯤ꯫" "ꯐꯥꯒꯤ ꯇꯧꯕꯅꯤꯍꯦ, ꯅꯕꯨꯡꯅ ꯅꯨꯡꯁꯤꯗꯅ꯫ ꯑꯗꯣ ꯅꯪꯒꯤ ꯅꯇꯥ ꯂꯩꯍꯥꯎꯗꯣ ꯑꯩꯒꯤ ꯑꯃꯨꯛꯇ ꯍꯥꯏꯅꯕꯤꯌꯨꯗ꯫" "ꯌꯥꯔꯦ ꯍꯅꯨꯕ, ꯍꯦꯟꯅ ꯍꯅꯨꯈꯩ ꯃꯤꯒꯤ ꯂꯩꯁꯥꯕꯤ ꯇꯒꯠ ꯇꯒꯠ ꯇꯦꯛꯄꯤꯗꯨ ꯄꯥꯝꯂꯨꯔꯅꯨ꯫" ꯅꯤꯡꯊꯤꯕꯤꯒꯤ ꯋꯥꯐꯝꯗꯨ ꯇꯥꯕꯗ ꯇꯣꯝꯊꯤꯟ ꯃꯊꯟꯇ ꯏꯀꯥꯏꯖꯩ, ꯃꯔꯝꯗꯤ ꯄꯥꯈꯪ ꯑꯔꯤꯕ ꯃꯥꯅ ꯆꯍꯤ ꯅꯧꯔꯤꯕꯤ ꯅꯤꯡꯊꯤꯕꯤ ꯃꯥꯕꯨ ꯅꯨꯡꯁꯤꯔꯨꯕꯒꯤꯅꯤ꯫ ꯂꯣꯌꯥꯗꯤ ꯃꯌꯥ ꯏꯍꯤ ꯍꯤꯒꯠꯅ ꯑꯁꯨꯝꯅ ꯍꯥꯏꯔꯛꯂꯝꯃꯤ꯫ "ꯍꯩ, ꯑꯄꯪꯕꯤ, ꯑꯩꯁꯨ ꯆꯍꯤ ꯄꯪꯌꯥꯝ ꯌꯥꯝꯕ ꯅꯠꯇ꯭ꯔꯤ ꯀꯩꯅꯣ꯫ ꯃꯤ ꯆꯍꯤ 35ꯗ ꯁꯨꯔꯛꯇ ꯉꯥꯏꯔꯤꯕ ꯆꯪ ꯆꯪ ꯂꯥꯎ ꯄꯥꯈꯪꯅꯤ꯫" "ꯑꯗꯨꯏꯗꯤ ꯏꯇꯥ ꯂꯩꯍꯥꯎꯗꯤ ꯑꯩꯒ ꯊꯥꯗ ꯍꯟꯅꯕꯅꯤ꯫ ꯃꯥꯅ ꯍꯧꯖꯤꯛ ꯁꯨꯒꯦꯅ ꯁꯨꯔꯝꯂꯕꯗ ꯆꯍꯤ 24 ꯃꯉꯥꯏ꯫ ꯑꯃꯨꯛꯇ ꯈꯨꯠ ꯊꯦꯛꯂꯒ ꯄꯥꯔꯣ, ꯆꯍꯤꯗꯣ ꯀꯌꯥꯝ ꯈꯦꯠꯅꯔꯕꯅꯣꯅ꯫" "ꯍꯦꯔꯥ, ꯅꯨꯡꯁꯤꯕꯗꯕꯨ ꯆꯍꯤ ꯈꯥꯏꯕ꯭ꯔꯣ? ꯈꯪꯗꯦ, ꯈꯪꯗꯦ, ꯅꯪ ꯌꯥꯅꯕ ꯁꯤꯜꯂꯧꯀꯣ꯫ ꯊꯥꯏꯅ ꯅꯪꯒꯤ ꯅꯥꯍꯨꯠꯄꯒꯤ ꯊꯕꯛ ꯀꯌꯥꯝ ꯇꯧꯈ꯭ꯔꯖꯥꯠꯅꯤ ꯑꯩꯈꯣꯏ꯫ ꯀꯅꯥꯒꯤ ꯀꯣꯔꯐꯨ ꯀꯣꯔꯥꯡꯒ ꯋꯥꯏꯕ, ꯊꯤꯟꯕ, ꯑꯗꯒꯤ ꯐꯦꯡꯕ, ꯑꯗꯨꯒꯤ ꯂꯃꯟꯁꯤꯡꯕꯨ ꯑꯣꯏꯅ ꯅꯣꯏ ꯅꯃꯥꯟꯅꯕꯤꯗꯣ ꯑꯩꯒꯤ ꯍꯥꯏꯅꯕꯤꯔꯣ꯫" "ꯍꯣꯏ, ꯉꯝꯖꯗ꯭ꯔꯦ꯫ ꯍꯅꯨꯕ ꯅꯪꯒꯤ ꯅꯨꯄꯤ ꯍꯥꯏꯅꯕꯒ ꯑꯩꯅꯦ ꯏꯁꯤꯡ ꯁꯣꯛꯄ ꯊꯦꯡꯈ꯭ꯔꯦ꯫ ꯆꯠꯂꯦ ꯍꯥꯄꯨ, ꯍꯥꯄꯨ ꯆꯨꯕꯧ, ꯑꯩ ꯆꯠꯂꯦ꯫" ꯑꯁꯤ ꯍꯥꯏꯅ ꯇꯣꯝꯊꯤꯟꯗ ꯌꯦꯡ ꯌꯦꯡꯗꯅ ꯆꯠꯈꯤꯔꯝꯃꯤ꯫ ꯅꯤꯡꯊꯤꯕꯤꯅ ꯇꯣꯝꯊꯤꯟꯒꯤ ꯃꯄꯥ ꯍꯦꯛ ꯂꯥꯟꯈꯤꯕꯒ ꯇꯣꯝꯊꯤꯟ ꯅꯤꯡꯊꯤꯕꯤꯅ ꯆꯠꯈ꯭ꯔꯤꯕꯗꯨ ꯂꯩꯊꯣꯛꯇꯨꯅ ꯌꯦꯡꯖꯍꯧꯏ꯫ ꯅꯤꯡꯊꯤꯕꯤ, ꯅꯪꯁꯦ ꯅꯣꯡꯃ ꯅꯣꯡꯃꯒꯤ ꯅꯨꯡꯁꯤꯕ ꯁꯨꯝ ꯁꯨꯝ ꯍꯦꯟꯒꯠꯂꯛꯏ꯫ ꯑꯗꯨꯕꯨ ꯑꯩꯅ ꯂꯥꯏꯔꯕ ꯏꯃꯨꯡꯒꯤ ꯃꯆꯥ ꯑꯣꯏꯔꯨꯕꯅ, ꯑꯗꯨꯒꯤꯁꯨ ꯃꯊꯛꯇ ꯅꯪꯒ ꯑꯩꯒ ꯆꯍꯤ ꯂꯣꯡꯀꯥ ꯅꯠꯇꯕꯅ, ꯅꯪꯒꯤ ꯅꯐꯝꯗ ꯅꯨꯡꯁꯤ ꯍꯥꯏꯅ ꯐꯣꯡꯗꯣꯛꯄꯒꯤ ꯏꯐꯝꯗ ꯊꯧꯅꯥ ꯂꯩꯇ꯭ꯔꯦ꯫ ꯑꯗꯨꯕꯨ ꯅꯤꯡꯊꯤꯕꯤ, ꯑꯩꯒꯤ ꯊꯃꯣꯏꯗ ꯂꯩꯔꯤꯕ ꯅꯪꯕꯨ ꯅꯨꯡꯁꯤꯕꯒꯤ ꯃꯐꯝꯁꯦ ꯀꯅꯥꯅꯁꯨ ꯃꯍꯨꯠ ꯁꯤꯟꯕ ꯉꯝꯂꯔꯣꯏ꯫ ꯀꯔꯤꯅꯣ ꯏꯇꯥꯎ ꯏꯕꯨꯡꯉꯣ, ꯑꯃꯨꯛ ꯃꯪꯂꯒ ꯌꯦꯡꯗꯨꯅ? ꯂꯥꯎ, ꯆꯠꯂꯁꯤ꯫ ꯃꯪꯒꯦꯁꯨ ꯅꯌꯨꯝꯗ ꯒ꯭ꯌꯥꯟ ꯇꯥꯅ ꯃꯪꯉꯨꯔꯣ꯫ ꯑꯁꯤ ꯍꯥꯏꯅ ꯅꯨꯄꯥ ꯑꯅꯤꯗꯨꯁꯨ ꯆꯠꯈꯤꯔꯝꯃꯤ꯫ ꯑꯁꯨꯝꯅ ꯅꯤꯡꯊꯤꯕꯤꯅ ꯁꯨꯝ ꯂꯥꯛꯄꯗ ꯃꯥꯏꯃꯨꯗꯨ ꯑꯃꯨꯛ ꯊꯦꯡꯅꯔꯝꯃꯤ꯫ ꯑꯁ, ꯇꯥ ꯇꯣꯝꯊꯤꯟ ꯊꯦꯡꯅꯔꯛꯄꯒꯤ ꯍꯔꯥꯎꯅ ꯋꯥꯈꯜ ꯅꯨꯡꯉꯥꯏ ꯂꯥꯛꯄꯁꯦ ꯃꯁꯤꯒꯤ ꯃꯥꯏꯃꯨ ꯍꯥꯏꯕꯁꯤ ꯎꯕꯗꯅꯦ ꯅꯨꯡꯉꯥꯏꯔꯕ ꯋꯥꯈꯜꯒ ꯂꯣꯏ ꯀꯥꯏꯈ꯭ꯔꯦ꯫ ꯅꯤꯡꯊꯤꯕꯤ, ꯑꯩ ꯅꯪ ꯂꯥꯛꯄ ꯉꯥꯏꯔꯝꯃꯤꯅꯤ꯫ ꯀꯩꯅꯣ ꯃꯥꯏꯃꯨ, ꯅꯪꯅ ꯑꯩꯅ ꯆꯠꯄ ꯃꯐꯝ ꯈꯨꯗꯤꯡ ꯑꯗꯨꯝ ꯉꯥꯏꯔꯝꯃꯤꯁꯤ ꯀꯩꯒꯤꯅꯣ? ꯑꯗꯨꯝ ꯂꯩꯔꯝꯃꯤꯁꯤ ꯀꯩꯒꯤꯅꯣꯕ? ꯅꯪ ꯎꯅꯤꯡꯕꯒꯤ ꯂꯩꯔꯝꯃꯤꯅꯤ ꯀꯩꯅꯣ꯫ ꯑꯗꯣ ꯅꯤꯡꯊꯤꯕꯤ, ꯅꯪ ꯑꯩꯅ ꯍꯥꯏꯕꯗꯣ ꯑꯃꯨꯛꯇ ꯌꯥꯕꯤꯌꯨꯕ꯫ ꯑꯩꯈꯣꯏ ꯑꯅꯤ ꯅꯨꯡꯁꯤꯅꯔꯁꯤ꯫ ꯑꯩ ꯅꯪꯉꯣꯟꯗ ꯈꯨꯔꯨꯝꯃꯒ ꯍꯥꯏꯌꯣꯔꯁꯨ ꯑꯩ ꯍꯥꯏꯒꯦꯕ꯫ ꯑꯁꯤ ꯍꯥꯏꯅ ꯃꯥꯏꯃꯨꯗꯨ ꯅꯤꯡꯊꯤꯕꯤꯗ ꯁꯠ ꯅꯣꯟꯊꯗꯨꯅ ꯈꯣꯏꯔꯝꯃꯤ꯫ ꯑꯁ, ꯃꯥꯏꯃꯨ, ꯀꯩꯅꯣꯍꯦ? ꯀꯩꯅꯣ ꯅꯪꯁꯤꯕꯨ ꯉꯥꯎꯕ ꯉꯥꯎꯕ꯭ꯔꯥ ꯀꯩꯅꯣ? ꯑꯝꯇ ꯍꯧꯒꯠꯂꯨꯁꯦ, ꯃꯤꯅ ꯎꯈ꯭ꯔꯗꯤ ꯌꯥꯝ ꯐꯖꯗ꯭ꯔꯦꯕ꯫ ꯑꯗꯨꯏꯗꯤ, ꯑꯩꯅ ꯅꯨꯡꯁꯤ ꯍꯥꯏꯕꯗꯣ ꯌꯥꯕꯤꯌꯣꯕ꯫ ꯃꯥꯏꯃꯨ, ꯑꯩꯗꯤ ꯅꯪꯕꯨ ꯑꯩꯒꯤ ꯃꯔꯨꯞ ꯑꯃ ꯑꯣꯏꯅ ꯈꯜꯂꯤ꯫ ꯑꯗꯨꯅ ꯅꯪꯅ ꯍꯥꯏꯕ ꯋꯥꯐꯝꯗꯣ ꯑꯩ ꯌꯥꯕ ꯉꯝꯃꯣꯏꯕ꯫ ꯅꯪꯁꯨ ꯑꯩꯕꯨ ꯃꯔꯨꯞ ꯑꯃꯒꯨꯝꯅ ꯈꯜꯂꯣꯕ꯫ ꯌꯥꯔꯣꯏ, ꯌꯥꯔꯣꯏ꯫ ꯑꯩꯗꯤ ꯅꯪꯕꯨ ꯃꯔꯨꯞ ꯑꯣꯏꯅ ꯈꯟꯕ ꯉꯝꯃꯣꯏ꯫ ꯅꯤꯡꯊꯤꯕꯤ, ꯅꯪ ꯑꯝꯇ ꯌꯥꯕꯤꯌꯨꯗ꯫ ꯑꯗꯨ ꯌꯧꯔꯗꯤꯅꯦ, ꯅꯪ ꯊꯣꯛꯄ ꯉꯥꯡꯉ ꯂꯩꯍꯧꯔꯣ꯫ ꯑꯩ ꯆꯠꯂꯦ꯫ ꯑꯁꯨꯝꯅ ꯅꯨꯃꯤꯠ ꯑꯗꯨꯁꯨ ꯍꯧꯈꯤꯔꯝꯃꯤ꯫ ꯑꯁꯨꯝꯅ ꯃꯇꯝꯗꯤ ꯑꯁꯨꯝ ꯑꯁꯨꯝ ꯍꯧꯈꯤ꯫ ꯇꯣꯝꯊꯤꯟ ꯑꯃꯨꯛ ꯂꯥꯡꯐꯩꯗ ꯊꯕꯛ ꯁꯨꯕ ꯆꯠꯅꯕ ꯍꯥꯏꯅ ꯄꯣꯠꯆꯩ ꯂꯣꯏꯁꯤꯜꯂꯝꯃꯤ꯫ ꯏꯕꯨꯡꯉꯣ, ꯀꯔꯤ ꯀꯔꯤ ꯆꯤꯊ ꯅꯥꯟꯊꯧꯕ ꯂꯩꯔꯤꯅꯅꯦ, ꯆꯦꯛꯁꯤꯟꯅ ꯌꯦꯡꯉꯨ꯫ ꯀꯩꯁꯨ ꯆꯤꯊ ꯅꯥꯟꯊꯧꯕ ꯂꯩꯇ꯭ꯔꯦ꯫ ꯑꯗꯣ ꯏꯃꯥ, ꯑꯩ ꯆꯠꯈ꯭ꯔꯦꯅ ꯋꯥꯈꯜ ꯅꯨꯡꯉꯥꯏꯇꯕ ꯇꯧꯅꯨꯀꯣ꯫ ꯆꯥꯕ ꯊꯛꯄꯗꯣ ꯃꯇꯝ ꯆꯥꯅ ꯆꯥꯎꯀꯣ꯫ ꯍꯣꯏ, ꯍꯣꯏ, ꯑꯗꯨꯒꯤꯕꯨꯗꯤꯅꯦ, ꯑꯩ ꯌꯦꯡꯁꯤꯟꯕꯤꯅꯅꯕ ꯃꯤ ꯑꯃ ꯂꯩꯗ꯫ ꯏ, ꯀꯅꯥꯅꯣ ꯍꯥꯏꯁꯦ? ꯅꯗꯣꯝꯆꯥ ꯇꯣꯝꯕꯤꯒꯤ ꯃꯆꯥꯅꯨꯄꯤ ꯅꯤꯡꯊꯤꯕꯤꯅꯤꯗ꯫ ꯅꯪꯅ ꯂꯥꯡꯐꯩꯗ ꯆꯠꯈꯤꯕꯒꯅꯦ, ꯃꯥꯅ ꯂꯥꯛꯂꯒ ꯑꯩꯒꯤ ꯑꯋꯥꯠ ꯑꯄꯥ, ꯏꯃꯨꯡꯒꯤ ꯊꯕꯛ ꯏꯪꯈꯥꯡ ꯂꯣꯏꯅ ꯇꯧꯕꯤꯔꯗꯧꯔꯤꯕꯅꯤ꯫ ꯅꯪ ꯂꯩꯔꯕꯗꯤ ꯂꯥꯛꯑꯣ ꯌꯥꯗꯦ, ꯏꯀꯥꯏꯔꯤꯔꯥ ꯈꯪꯗꯦ꯫ ꯈꯪꯗꯦꯗ, ꯃꯗꯨ ꯏꯃꯧ ꯑꯣꯏꯅ ꯂꯧꯁꯤꯜꯂꯁꯤꯔꯥ? ꯑꯩꯗꯤ ꯅꯤꯡꯊꯤꯕꯤꯗꯣ ꯌꯨꯝꯒꯤ ꯃꯧ ꯑꯣꯏꯕ ꯄꯥꯝꯃꯤꯅꯦ꯫" "ꯑꯁ, ꯏꯃꯥ, ꯑꯗꯨꯕꯨ ꯋꯥꯅꯤꯅ ꯃꯤ ꯃꯃꯥ ꯃꯄꯥꯅ ꯇꯥꯈ꯭ꯔꯒ ꯀꯩꯅꯣꯝ ꯑꯣꯏꯅ ꯈꯟꯅꯈ꯭ꯔꯅꯤ꯫" "ꯁꯨꯝ ꯍꯥꯏꯔꯤꯕ ꯍꯥꯏꯗꯨꯅꯦ ꯑꯩꯁꯨ, ꯃꯥꯒꯤ ꯃꯇꯧꯗꯨꯗꯅꯦ ꯅꯨꯡꯁꯤꯔꯗꯨꯅ꯫ ꯃꯉꯥꯎ ꯊꯤꯈ꯭ꯔꯕ ꯂꯩꯁꯥꯕꯤꯅꯤ꯫ ꯉꯥꯡꯅꯤꯡ ꯉꯥꯡꯅꯤꯡꯕꯅꯦ ꯃꯥꯅ ꯉꯥꯡꯗꯣꯏꯁꯦ꯫" "ꯑꯗꯣ ꯏꯃꯥ, ꯅꯆꯥ ꯑꯃꯨꯛ ꯆꯠꯅꯕ ꯇꯧꯔꯒꯦ꯫ ꯏꯇꯥꯎꯁꯤꯡꯅ ꯑꯩꯕꯨ ꯉꯥꯏꯔꯝꯂꯅꯤ꯫" "ꯐꯔꯦ, ꯐꯔꯦ, ꯆꯠꯆꯔꯨꯔꯣ꯫ ꯏꯆꯥꯁꯤ ꯌꯨꯝꯗꯒ ꯂꯩꯕ ꯐꯪꯗ꯭ꯔꯦ ꯇꯧꯔꯤꯁꯦ, ꯁꯦꯜ ꯇꯥꯟꯅꯕ ꯍꯣꯠꯅꯕꯗ꯫ ꯑꯩꯈꯣꯏ ꯑꯅꯤꯈꯛ ꯂꯩꯕ ꯌꯨꯝꯁꯤꯗ ꯅꯪꯅ ꯑꯃꯨꯛ ꯂꯥꯡꯐꯩꯗ ꯂꯩꯈ꯭ꯔꯕꯅꯤꯅ ꯏꯊꯟꯇ ꯏꯍꯥꯡ ꯍꯥꯡꯅ ꯂꯩꯍꯧꯔꯅꯤ ꯇꯧꯔꯤꯁꯦ꯫ ꯃꯤꯒꯤ ꯁꯦꯜꯁꯤꯡꯁꯦ ꯁꯤꯡꯕ ꯍꯦꯛ ꯂꯣꯏꯕꯒ ꯑꯩꯁꯨ ꯌꯨꯝꯗ ꯂꯦꯡꯗꯅ ꯏꯃꯥꯒꯤ ꯅꯥꯛꯇ ꯂꯩꯔꯗꯧꯅꯤ꯫" "ꯐꯔꯦꯁꯦ, ꯐꯖꯅꯅꯦ, ꯅꯤꯡꯊꯤꯖꯅ ꯆꯠꯂꯣ꯫ ꯏꯃꯥ ꯃꯅꯝ ꯅꯝꯕꯤꯔꯒꯦ ꯂꯥꯛꯑꯣ꯫" ꯑꯁꯨꯝꯅ ꯆꯥꯏꯕꯤ ꯃꯆꯥꯅꯨꯄꯥꯕꯨ ꯃꯅꯝ ꯅꯝꯕꯤꯗꯨꯅ ꯆꯦꯛꯁꯤꯟ ꯋꯥꯍꯩ ꯀꯌꯥ ꯍꯥꯏꯔꯝꯃꯤ꯫ ꯇꯣꯝꯊꯤꯟꯁꯨ ꯃꯇꯥꯎꯁꯤꯡꯒ ꯂꯥꯡꯐꯩꯗ ꯊꯕꯛ ꯁꯨꯕ ꯆꯠꯈꯤꯔꯝꯃꯤ꯫ ꯑꯁꯨꯝꯅ ꯅꯨꯃꯤꯠ ꯅꯤꯅꯤ ꯍꯨꯝꯅꯤ ꯑꯃꯁꯨ ꯍꯧꯖꯤꯟꯈ꯭ꯔꯦ꯫ ꯅꯤꯡꯊꯤꯕꯤꯁꯨ ꯇꯣꯝꯊꯤꯟꯅ ꯂꯥꯡꯐꯩ ꯆꯠꯈ꯭ꯔꯦ ꯍꯥꯏꯕ ꯄꯥꯎ ꯇꯥꯔꯗꯨꯅ ꯆꯥꯏꯕꯤꯒꯤ ꯃꯅꯥꯛꯇ ꯂꯥꯛꯂꯝꯃꯤ꯫ "ꯏꯅꯦꯝꯄꯣꯛ, ꯏꯅꯦꯝꯄꯣꯛ, ꯅꯃꯧ ꯂꯥꯛꯏꯌꯦ꯫ ꯍꯣ ꯏꯅꯦꯝꯄꯣꯛ, ꯂꯩꯇ ꯖꯥꯠꯂꯣ? ꯅꯤꯡꯊꯤꯕꯤ, ꯏꯆꯥ ꯂꯥꯛꯑꯕꯣ?" "ꯍꯣꯏ, ꯏꯆꯦ, ꯑꯩꯅꯅꯦ, ꯏꯅꯦꯝꯄꯣꯛꯀꯤ ꯆꯥꯅꯕ ꯍꯥꯏꯗꯅ ꯑꯩꯈꯣꯏꯗ ꯄꯥꯟꯕ ꯃꯅꯥ ꯃꯁꯤꯡ ꯈꯔ ꯄꯨꯔꯛꯄꯅꯦ꯫ ꯀꯩꯊꯦꯜꯗꯒꯤ ꯂꯩꯔꯛꯄ ꯍꯩ ꯔꯥꯁꯨ ꯈꯔ ꯌꯥꯎꯕꯅꯦ꯫" "ꯑꯣꯟꯊꯣꯛꯅ ꯌꯥꯝꯈ꯭ꯔꯦꯗ ꯁꯤꯗꯤ꯫" "ꯀꯩꯁꯨꯝ ꯌꯥꯝꯗꯕꯅꯤꯗ꯫ ꯑꯗꯣ ꯇꯥ ꯇꯣꯝꯊꯤꯟꯗꯤ ꯀꯌꯥꯝ ꯀꯨꯏꯅ ꯂꯥꯡꯐꯩꯗ ꯂꯩꯔꯛꯇꯣꯏꯅꯣ?" "ꯍꯟꯗꯛꯇꯤ ꯈꯔ ꯀꯨꯏꯅ ꯂꯩꯔꯛꯀꯅꯤ ꯍꯥꯏꯅꯦ꯫ ꯃꯥꯅ ꯍꯥꯏꯔꯝꯕꯗ ꯊꯥ 3-4ꯗꯤ ꯌꯨꯝꯗ ꯍꯜꯂꯛꯇꯧ ꯃꯥꯟꯗꯦ ꯍꯥꯏꯔꯝꯃꯤ꯫" "ꯑꯗꯨꯗꯤ ꯌꯥꯝ ꯀꯨꯏꯅ ꯂꯩꯔꯛꯑꯅꯤꯀꯣ?" "ꯎꯝ, ꯂꯩꯔꯛꯂꯅꯤ꯫ ꯅꯪꯁꯨꯅꯦ, ꯅꯕꯨꯡꯅ ꯌꯨꯝꯗ ꯂꯩꯔꯤꯀꯥꯟꯗꯗꯤ ꯅꯣꯡꯃꯇ ꯂꯥꯛꯇꯦ꯫" "ꯑꯁ, ꯃꯥ ꯂꯩꯔꯗꯤ ꯂꯥꯛꯄ ꯇꯜꯂꯤꯗ꯫ ꯅꯨꯄꯥꯅꯦꯅ ꯋꯥꯁꯨ ꯉꯥꯡꯗꯦ꯫ ꯑꯗꯨꯝ ꯇꯨꯃꯤꯟꯅ ꯃꯥꯒꯤ ꯊꯣꯛꯄ ꯄꯪꯂꯩꯗ ꯂꯩ꯫ ꯑꯗꯨꯅ ꯇꯜꯂꯤ꯫" "ꯑꯗꯨꯕꯨꯗꯤ ꯃꯥꯗꯤ ꯋꯥ ꯀꯌꯥ ꯉꯥꯡꯗꯕꯅꯤ꯫" "ꯎꯝ, ꯁꯣꯔ ꯃꯅꯝ ꯅꯝꯊꯤꯔꯝꯅꯤ꯫ ꯑꯗꯨꯅꯅꯦ ꯋꯥ ꯉꯥꯡꯗ꯭ꯔꯤꯗꯣ ꯃꯥꯅ꯫" "ꯅꯪꯅ ꯍꯦꯛ ꯉꯥꯡꯊꯣꯔꯛꯄꯁꯤꯃ꯫ ꯑꯗꯣ ꯅꯤꯡꯊꯤꯕꯤ, ꯅꯪꯕꯨ ꯁꯤꯗ ꯁꯨꯝ ꯂꯥꯛꯄꯁꯦ ꯌꯨꯝꯗ ꯏꯃꯥꯅ ꯆꯩꯗ꯭ꯔꯣ?" "ꯆꯩꯗꯦꯗ, ꯀꯩꯗꯧꯕꯒꯤ ꯆꯩꯗꯣꯏꯅꯣ? ꯏꯃꯥꯅꯁꯨ ꯑꯗꯨꯝ ꯆꯠꯄꯤꯌꯨ ꯍꯥꯏ꯫" ꯑꯁꯨꯝꯅ ꯍꯥꯏꯅꯔꯤꯉꯩ ꯅꯤꯡꯊꯤꯕꯤꯒꯤ ꯃꯇꯥ ꯂꯩꯍꯥꯎꯗꯨ ꯆꯥꯏꯕꯤꯍꯣꯏꯗ ꯂꯥꯛꯂꯝꯃꯤ꯫ "ꯍꯩꯃꯥ, ꯃꯁꯤꯒꯤ ꯆꯔꯥꯡ ꯃꯥꯟꯕꯤꯁꯤꯅ ꯁꯤꯗ ꯀꯩꯗꯧꯕ ꯂꯥꯛꯏꯖꯥꯠꯅꯣ? "ꯆꯔꯥꯡ, ꯁꯤꯗ ꯂꯥꯛꯏꯗꯤ ꯀꯩꯒꯤꯅꯣ?" ꯆꯥꯏꯕꯤꯅ, "ꯍꯩꯃꯥ, ꯅꯪꯕꯨ ꯑꯗꯨꯝꯅ ꯍꯥꯏꯅꯨꯅꯦ꯫ ꯕꯦꯝꯃ, ꯅꯪꯗꯤ ꯁꯤꯗ ꯀꯩꯗꯧꯔꯤꯕ? ꯑꯩꯅ ꯅꯪ ꯊꯤꯕꯗ ꯁꯥꯠꯂꯦ꯫ ꯀꯩ ꯂꯩꯔꯒꯦ ꯅꯪꯅ ꯑꯩ ꯊꯤꯔꯤꯗꯤ?" "ꯍꯣ, ꯂꯩꯁꯥꯕꯤ ꯃꯌꯥꯝ ꯁꯤꯡꯖꯨ ꯆꯥꯅꯗꯣꯏ ꯇꯧꯔꯤꯌꯦ, ꯅꯪꯁꯨ ꯌꯥꯎꯔꯨꯁꯤ ꯂꯥꯛꯑꯣ ꯍꯥꯏꯒꯦꯅ ꯊꯤꯔꯤꯕ꯫" "ꯏ, ꯀꯅꯥ ꯍꯣꯏꯗ?" "ꯄꯥꯛꯄꯤ ꯍꯣꯏꯗ, ꯂꯥꯛꯑꯣ ꯆꯠꯂꯁꯤ꯫" "ꯏꯅꯦꯝꯄꯣꯛ, ꯉꯁꯤꯒꯤꯗꯤ ꯑꯩ ꯆꯠꯂꯒꯦ, ꯍꯌꯦꯡ ꯉꯟꯇꯥꯅ ꯑꯃꯨꯛ ꯂꯥꯛꯀꯦꯀꯣ꯫" "ꯍꯣꯏ, ꯍꯣꯏ, ꯁꯣ, ꯁꯣ꯫ ꯅꯇꯥꯁꯤꯡꯒꯅꯦ ꯁꯤꯡꯖꯨ ꯆꯥꯃꯤꯟꯅꯔꯨꯔꯣ꯫" ꯑꯁꯨꯝꯅ ꯂꯩꯁꯥꯕꯤ ꯑꯅꯤꯗꯨꯁꯨ ꯆꯠꯈꯤꯔꯝꯃꯤ꯫ ꯑꯁꯨꯝꯅ ꯃꯇꯝꯗꯤ ꯑꯁꯨꯝ ꯑꯁꯨꯝ ꯍꯧꯖꯤꯟꯈꯤ꯫ ꯅꯤꯡꯊꯤꯕꯤꯅ ꯅꯨꯡꯇꯤꯒꯤ ꯂꯥꯛꯇꯨꯅ ꯆꯥꯏꯕꯤꯒꯤ ꯊꯕꯛ ꯏꯪꯈꯥꯡ ꯀꯌꯥ ꯑꯃ ꯇꯧꯕꯤꯔꯝꯃꯤ꯫ ꯁꯣꯝꯗ ꯊꯕꯛ ꯃꯐꯝꯗꯅꯤ ꯇꯣꯝꯊꯤꯟ ꯃꯥꯒꯤ ꯃꯇꯥꯎ ꯂꯣꯌꯥꯒ ꯊꯕꯛ ꯁꯨꯕꯒꯤ ꯋꯥꯔꯗꯨꯅ ꯉꯥꯏꯍꯥꯛ ꯄꯣꯊꯥꯔꯝꯃꯤ꯫ ꯂꯣꯌꯥꯅ, "ꯑꯩꯗꯤ ꯍꯟꯗꯛ ꯂꯥꯡꯐꯩꯗꯒꯤ ꯍꯦꯛ ꯍꯜꯂꯛꯄꯒ ꯂꯩꯍꯥꯎꯗꯣ ꯃꯥ ꯑꯣꯏꯅ ꯍꯦꯛꯇ ꯐꯥꯔꯗꯧꯅꯤ꯫ ꯀꯨꯏꯔꯦ ꯑꯩꯅ ꯄꯥꯈꯪ ꯑꯣꯏꯔꯛꯏꯁꯦ, ꯋꯥꯔꯦ꯫ ꯑꯗꯨꯅ ꯄꯥꯈꯪꯐꯝ ꯍꯥꯏꯗꯣꯛꯍꯜꯂꯒꯦ꯫" "ꯏꯁ, ꯏꯁ, ꯅꯨꯄꯤ ꯃꯆꯥꯅ ꯌꯥꯗꯅ ꯐꯥꯕ꯭ꯔꯕꯨ ꯈꯨꯄꯥꯛ ꯑꯣꯏꯅ ꯆꯥꯖꯁꯅꯤ꯫ ꯍꯦꯔꯥ, ꯅꯨꯄꯤꯒꯤ ꯈꯨꯄꯥꯛꯄꯨ ꯀꯌꯥꯝ ꯅꯥꯅꯤꯒꯦ? ꯃꯥ ꯐꯪꯉꯗꯤ ꯌꯥꯔꯦ, ꯈꯨꯄꯥꯛ 100 ꯆꯥꯒꯦꯔꯥ, 200 ꯆꯥꯒꯦꯔꯥ꯫ ꯑꯩꯗꯤ ꯋꯥꯈꯜꯒꯁꯦ ꯌꯥꯝ ꯅꯨꯡꯉꯥꯏꯗ, ꯂꯩꯍꯥꯎꯒ ꯂꯨꯍꯣꯡꯒꯅꯤ ꯈꯟꯕꯗ꯫ ꯅꯪ ꯑꯃ ꯚꯥꯞꯅ ꯗꯣꯂꯥꯟ ꯁꯥꯕ꯭ꯔꯕꯨ ꯅꯤꯡꯈꯥꯏꯔꯛꯂꯒꯅꯦ, ꯃꯥꯏ ꯅꯟꯖꯁꯅꯤ꯫ ꯀꯩꯗꯧ ꯅꯟꯗꯣꯏꯅꯣ? ꯑꯩꯒꯤꯁꯦ ꯚꯥꯞꯅ ꯗꯣꯂꯥꯟ ꯁꯥꯕ ꯅꯠꯇꯦꯅꯦ꯫ ꯑꯗꯨ ꯏꯇꯥꯎ, ꯅꯪꯁꯨ ꯅꯨꯄꯤ ꯑꯃ ꯊꯤꯖꯤꯟꯕ ꯌꯥꯔꯦ꯫ ꯌꯨꯝꯗ ꯑꯁꯣꯟꯕꯤ ꯏꯃꯥ ꯃꯊꯟ ꯂꯩꯔꯤꯗꯣ ꯅꯨꯡꯉꯥꯏꯔꯝꯃꯔꯣꯏ꯫" "ꯀꯥꯏꯗꯩ ꯅꯨꯄꯤꯅꯣꯗ? ꯅꯪꯁꯨꯕ ꯀꯔꯤ ꯄꯥꯈꯪꯅꯣ ꯈꯪꯗꯦ꯫ ꯅꯨꯄꯤ ꯊꯤꯕꯒꯤ ꯋꯥꯈꯜꯒ ꯑꯝꯇ ꯂꯩꯇꯦ꯫ ꯅꯪꯕꯨ ꯅꯪꯅ ꯊꯋꯥꯏꯅ ꯈꯣꯏꯗꯥꯖꯕꯤ ꯑꯝꯇ ꯂꯩꯇ꯭ꯔꯣ?" "ꯂꯩꯌꯦ ꯑꯃꯕꯨꯗꯤ꯫ ꯑꯩꯒꯤ ꯊꯋꯥꯏꯅ ꯈ꯭ꯋꯥꯏꯗꯒꯤ ꯈꯣꯏꯗꯥꯖꯕꯤ, ꯏꯉꯥꯎ ꯉꯥꯎꯖꯕꯤ ꯑꯃ꯫" "ꯏꯁ, ꯀꯅꯥ? ꯅꯍꯥꯟꯈꯩ ꯑꯩꯉꯣꯟꯗꯒ ꯍꯥꯏꯗꯣꯛꯇꯕꯅꯤꯅꯦ ꯍꯥ? ꯍꯩ, ꯑꯩꯅ ꯁꯨꯝ ꯅꯨꯡꯁꯤꯖꯕꯅꯤꯗ꯫ ꯃꯥꯅꯗꯤ ꯑꯩꯕꯨ ꯀꯩꯁꯨ ꯈꯜꯂꯝꯃꯣꯏ꯫" "ꯑꯗꯨ ꯑꯣꯏꯔꯒꯅ ꯀꯣꯛ ꯅꯨꯡꯁꯤ ꯄꯥꯝꯃꯤ ꯍꯥꯏꯔꯣ ꯀꯩꯅꯣ꯫ ꯑꯗꯨꯒ ꯅꯨꯄꯤꯗꯨꯅ ꯌꯥꯔꯛꯄ꯭ꯔꯥ ꯌꯥꯔꯛꯇ꯭ꯔꯕ ꯌꯦꯡꯊꯣꯛꯑꯣ꯫ ꯌꯥꯔꯛꯇ꯭ꯔꯒꯅ ꯐꯥꯔ ꯂꯧꯔ ꯂꯣꯏꯔꯦ ꯀꯩꯅꯣ꯫ ꯍꯦꯔꯥ, ꯄꯦꯠ ꯂꯥꯎꯕꯤ ꯅꯨꯄꯤ ꯃꯆꯥ ꯑꯃ ꯐꯥꯕꯗꯤ ꯀꯩꯁꯨ ꯂꯩ ꯄꯣꯠ ꯅꯠꯇꯦ꯫" "ꯑꯗꯨ ꯍꯥꯏꯕꯒꯤ ꯏꯇꯤꯛ ꯏꯄꯥꯁꯨ ꯆꯥꯗꯕ꯫" "ꯑꯗꯣ ꯅꯨꯄꯤꯗꯨꯕꯨ ꯀꯅꯥꯅꯣꯕ?" "ꯍꯥꯏꯗꯣꯛꯄ ꯇꯜꯂꯤꯗ꯫" "ꯇꯜꯂꯗꯤ ꯇꯣꯛ꯫ ꯑꯁꯤꯐꯥꯎ ꯍꯥꯏꯅꯤꯡꯗꯦ꯫ ꯑꯩꯅꯒ ꯃꯥꯒꯤ ꯅꯨꯄꯤꯗꯣ ꯃꯨꯜꯂꯨꯗꯧꯁꯤ ꯃꯉꯥꯏ꯫ ꯑꯗꯨꯏ ꯋꯥ ꯅꯠꯇꯦ, ꯌꯥꯔꯦꯁꯤ ꯂꯥꯛꯑꯣ, ꯃꯌꯥꯝ ꯊꯕꯛ ꯁꯨꯕꯁꯦ ꯌꯥꯎꯔꯨꯁꯤ ꯂꯥꯛꯑꯣ꯫ ꯀꯨꯏꯃꯟꯈ꯭ꯔꯦ ꯑꯩꯈꯣꯏꯅꯦ ꯄꯣꯊꯥꯔꯤꯁꯦ꯫ ꯅꯪ ꯌꯥꯎꯔꯣ, ꯑꯩꯗꯤ ꯉꯥꯏꯍꯥꯛ ꯂꯩꯍꯥꯎꯒ ꯑꯩꯒ ꯂꯨꯍꯣꯡꯕꯒꯤ ꯋꯥꯈꯜ ꯈꯜꯍꯧꯈꯤꯒꯦ꯫" "ꯅꯪ ꯑꯃ ꯏꯕꯣ, ꯐꯔꯦ ꯑꯗꯨꯗꯤ, ꯑꯩ ꯌꯥꯎꯔꯒꯦ꯫" ꯑꯁꯤ ꯍꯥꯏꯅ ꯇꯣꯝꯊꯤꯟ ꯃꯌꯥꯝꯅ ꯊꯕꯛ ꯁꯨꯔꯤꯕꯗꯨ ꯌꯥꯎꯔꯝꯃꯤ꯫ ꯑꯁꯨꯝꯅ ꯃꯇꯝꯗꯤ ꯑꯁꯨꯝ ꯑꯁꯨꯝ ꯍꯧꯈꯤ꯫ ꯅꯣꯡꯃꯒꯤ ꯅꯨꯃꯤꯠꯅꯤ꯫ ꯃꯥꯏꯃꯨꯗꯨ ꯃꯍꯥꯛꯀꯤ ꯃꯄꯥ ꯏꯕꯣꯇꯣꯟꯒ ꯅꯤꯡꯊꯤꯕꯤꯍꯣꯏꯗ ꯂꯥꯛꯂꯝꯃꯤ꯫ ꯅꯤꯡꯊꯤꯕꯤꯒꯤ ꯃꯄꯥ ꯆꯤꯡꯂꯦꯟ ꯑꯗꯨ ꯃꯇꯥꯎ ꯏꯕꯣꯇꯣꯟ ꯂꯥꯛꯄꯗ ꯍꯔꯥꯎꯅ ꯀꯧꯔꯛꯂꯝꯃꯤ꯫ "ꯍꯩꯃꯥ, ꯏꯇꯥꯎ ꯏꯕꯣꯇꯣꯟ, ꯂꯥꯎ ꯆꯪꯉꯣ꯫ ꯏꯕꯨꯡꯉꯣ ꯃꯥꯏꯃꯨ, ꯂꯥꯎ, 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 ꯆꯪꯉꯣ꯫ ꯐꯤꯗꯥꯁꯤꯗ ꯐꯝ꯫ ꯏꯇꯥꯎꯅ ꯂꯥꯛꯄꯕꯨ ꯀꯔꯤ ꯂꯩꯔꯒꯦ?" "ꯑꯩꯅ ꯂꯥꯛꯏꯁꯦ ꯑꯇꯩ ꯀꯔꯤꯒꯤꯁꯨ ꯅꯠꯇꯦꯗ꯫ ꯑꯗꯨꯉꯩ ꯑꯩꯈꯣꯏ ꯑꯅꯤꯅ ꯃꯇꯝ ꯑꯃꯗ ꯏꯆꯥ ꯏꯆꯥ ꯄꯤꯅꯁꯤ ꯍꯥꯏꯗꯅ ꯍꯥꯏꯅꯈꯤꯕꯗꯣ, ꯑꯗꯨ ꯍꯧꯖꯤꯛ ꯃꯇꯥꯡ ꯆꯥꯔꯦ꯫ ꯍꯧꯖꯤꯛ ꯃꯣꯏ ꯃꯌꯨꯝ ꯃꯀꯩ ꯄꯥꯟꯁꯤꯟꯕꯤꯕ ꯌꯥꯔꯦ꯫ ꯑꯗꯨꯅ ꯅꯪꯒꯤ ꯅꯆꯥꯅꯨꯄꯤ ꯅꯤꯡꯊꯤꯕꯤꯒ ꯑꯩꯒꯤ ꯏꯆꯥꯅꯨꯄꯥ ꯃꯥꯏꯃꯨꯒ ꯂꯨꯍꯣꯡꯕꯤꯔꯁꯤ ꯍꯥꯏꯒꯦꯅ ꯂꯥꯛꯂꯤꯕꯅꯤꯅꯦ꯫" "ꯑꯗꯨꯗꯤ ꯌꯥꯝ ꯐꯕ ꯋꯥꯐꯝꯅꯤꯅ ꯀꯩꯅꯣ꯫ ꯑꯐꯕ ꯃꯇꯝ ꯑꯃ ꯌꯦꯡꯂꯒ ꯂꯨꯍꯣꯡꯕꯤꯔꯒ ꯂꯣꯏꯔꯦꯅ꯫" ꯃꯥꯏꯃꯨ ꯑꯗꯨ ꯑꯍꯜ ꯑꯅꯤꯅ ꯁꯥꯟꯅꯔꯤꯕ ꯋꯥꯔꯤꯗꯨ ꯇꯥꯕꯗ ꯏꯀꯥꯏꯔꯗꯨꯅ ꯃꯗꯣꯝ ꯑꯁꯨꯝꯅ ꯍꯥꯏꯖꯩ꯫ "ꯑꯁ, ꯑꯩꯗꯤ ꯏꯀꯥꯏ꯫ ꯅꯣꯏꯅ ꯑꯩꯒ ꯅꯤꯡꯊꯤꯕꯤꯒ ꯂꯨꯍꯣꯡꯕꯤꯔꯅꯤ ꯍꯥꯏꯕꯁꯤꯗꯤ꯫" ꯑꯁꯨꯝꯅ ꯉꯥꯏꯍꯥꯛ ꯋꯥꯔꯤ ꯋꯥꯇꯥꯏ ꯇꯧꯔꯕ ꯇꯨꯡꯗ ꯏꯕꯣꯇꯣꯟ ꯑꯃꯗꯤ ꯃꯥꯏꯃꯨꯁꯨ ꯍꯟꯈꯤꯔꯝꯃꯤ꯫ ꯑꯁꯨꯝꯅ ꯅꯨꯃꯤꯗꯥꯡꯒꯤ ꯃꯇꯝꯅꯤ꯫ ꯇꯣꯝꯕꯤꯅ ꯃꯆꯥꯅꯨꯄꯤ ꯅꯤꯡꯊꯤꯕꯤꯗ ꯃꯥꯏꯃꯨꯒ ꯃꯥꯒ ꯂꯨꯍꯣꯡꯕꯒꯤ ꯋꯥꯗꯨ ꯇꯝꯂꯝꯃꯤ꯫ ꯅꯤꯡꯊꯤꯕꯤꯅ ꯁꯥꯎꯅ, "ꯀꯩꯅꯣ ꯏꯃꯥ, ꯅꯣꯏꯅ ꯈꯜꯂꯤꯁꯤꯕꯣ? ꯑꯩꯉꯣꯟꯗꯁꯨ ꯀꯩꯝꯇ ꯍꯪꯉꯝꯗꯅ ꯍꯦꯛꯇ ꯑꯩꯕꯨ ꯃꯗꯨꯒꯤ ꯃꯥꯏꯃꯨ ꯍꯥꯏꯕ ꯄꯪꯉꯤꯔ ꯉꯥꯎꯔꯤꯔ ꯈꯪꯗꯕꯗꯨꯗ ꯍꯦꯛꯇ ꯊꯥꯖꯅꯤꯅ ꯍꯥꯏꯔꯤꯁꯤꯕꯨ ꯀꯩꯒꯤꯅꯣ?" "ꯍꯥꯏ, ꯅꯪ ꯄꯥꯕꯒ ꯃꯥꯏꯃꯨꯒꯤ ꯃꯄꯥꯒꯅ ꯊꯥꯏꯅ ꯃꯆꯥ ꯏꯆꯥ ꯄꯤꯅꯁꯤ ꯍꯥꯏꯅꯈꯤꯕꯅꯤꯅꯦ ꯅꯪꯕꯣ꯫ ꯑꯗꯨꯒꯤꯁꯨ ꯃꯊꯛꯇ ꯉꯁꯤ ꯑꯩꯈꯣꯏꯅ ꯅꯨꯡꯉꯥꯏꯅ ꯋꯥꯠꯇ ꯄꯥꯗꯅ ꯍꯤꯡꯂꯤꯕꯁꯦ ꯃꯥꯏꯃꯨꯒꯤ ꯃꯄꯥ ꯇꯥ ꯏꯕꯣꯇꯣꯟꯒꯤ ꯃꯄꯥꯟꯗꯒꯤꯅꯤꯅꯦ꯫ ꯃꯁꯤꯗꯕꯨ ꯀꯔꯝꯅ ꯑꯩꯈꯣꯏꯅ ꯇꯥ ꯏꯕꯣꯇꯣꯟꯅ ꯍꯥꯏꯕ ꯋꯥꯗ ꯍꯤꯛꯇꯣꯛꯄ ꯉꯝꯗꯣꯏꯅꯣ?" "ꯑꯁ, ꯀꯩꯅꯣ ꯏꯃꯥ, ꯃꯗꯨ ꯐꯅ ꯑꯣꯏꯗꯨꯅꯁꯨ ꯑꯩꯒꯤ ꯄꯨꯟꯁꯤꯒꯤ ꯈꯣꯡꯂꯣꯏ ꯑꯣꯏꯒꯗꯕꯗꯤ ꯑꯩꯒꯤ ꯑꯄꯥꯝꯕ ꯃꯤꯁꯛ ꯑꯣꯏꯒꯗꯕꯅꯤ꯫ ꯅꯣꯏꯅ ꯃꯁꯤꯗꯩꯁꯤꯗ ꯑꯋꯥꯠ ꯑꯄꯥꯁꯨ ꯌꯥꯝ ꯁꯥꯕꯤꯔꯛꯏꯁꯤ ꯀꯩꯒꯤꯅꯣ? ꯑꯩꯒꯤꯁꯨ ꯑꯩꯅ ꯅꯨꯡꯁꯤꯖꯕ ꯃꯤ ꯂꯩ꯫ ꯑꯩ ꯃꯥ ꯅꯠꯇ꯭ꯔꯕꯗꯤ ꯄꯨꯟꯁꯤꯒꯤ ꯌꯨꯝ ꯄꯥꯜꯂꯣꯏ꯫" "ꯏ, ꯅꯪꯅ ꯅꯨꯡꯁꯤꯔꯤꯁꯤꯅ ꯀꯅꯥ? ꯈꯪꯅꯕꯅ ꯀꯌꯥꯝ ꯀꯨꯏꯔꯕ? ꯅꯨꯄꯥꯗꯨꯅ ꯀꯗꯥꯏꯗꯒꯤ? ꯀꯅꯥꯒꯤ ꯃꯆꯥ? ꯍꯧꯖꯤꯛꯅ ꯀꯔꯤ ꯀꯔꯤ ꯇꯧꯔꯤꯕ?" "ꯅꯨꯄꯥꯗꯣ ꯑꯩꯈꯣꯏ ꯈꯨꯜꯗꯒꯤꯅꯤ꯫ ꯁꯨꯕ ꯅꯣꯝꯕ ꯌꯥꯝꯅ ꯀꯟꯖꯕ ꯃꯤꯅꯤ꯫ ꯑꯩꯈꯣꯏ ꯑꯅꯤ ꯃꯔꯤ ꯂꯩꯅꯕ ꯅꯠꯇꯦ, ꯑꯩꯅ ꯈꯛ ꯅꯨꯡꯁꯤꯕꯅꯤ꯫ ꯃꯥꯅꯗꯤ ꯑꯩ ꯅꯨꯡꯁꯤꯕ꯭ꯔꯥ ꯅꯨꯡꯁꯤꯗ꯭ꯔꯕ ꯍꯥꯏꯗꯨꯗꯤ ꯑꯩ ꯈꯪꯗꯦ꯫ ꯑꯗꯨꯕꯨ ꯑꯩꯅ ꯍꯧꯖꯤꯛ ꯉꯥꯏꯔꯤꯕꯁꯦ ꯃꯥꯅ ꯑꯩꯕꯨ ꯅꯨꯡꯁꯤ ꯍꯥꯏꯔꯛꯄꯅꯤ꯫" "ꯏ, ꯅꯈꯣꯏ ꯑꯅꯤ ꯅꯨꯡꯁꯤꯅꯕꯁꯨ ꯅꯠꯇꯕ, ꯅꯨꯄꯥꯗꯨꯅ ꯅꯪ ꯅꯨꯡꯁꯤꯔꯝꯅꯤ ꯅꯨꯡꯁꯤꯔꯝꯃꯣꯏ ꯈꯪꯕꯁꯨ ꯅꯠꯇꯕ꯫ ꯍꯦꯔꯥ, ꯅꯪꯒꯤ ꯋꯥꯁꯤ ꯌꯥꯗ꯭ꯔꯦꯗ꯫ ꯅꯈꯣꯏ ꯑꯅꯤ ꯅꯨꯡꯁꯤꯅꯖꯕ ꯑꯣꯏꯔꯕꯗꯤ ꯑꯩꯁꯨ ꯀꯩ ꯀꯩꯅꯣ ꯇꯧꯔꯒ ꯂꯨꯍꯣꯡꯅꯕ ꯁꯤꯟꯕꯤꯒꯦ ꯇꯧꯕꯅꯤ꯫ ꯑꯗꯨꯗꯤ ꯅꯠꯇꯦ꯫ ꯅꯨꯄꯥꯗꯨꯅ ꯅꯪ ꯅꯨꯡꯁꯤ ꯍꯥꯏꯔꯛꯄ ꯉꯥꯏꯕꯗꯨꯗꯤ ꯑꯣꯏꯊꯣꯛꯂꯔꯣꯏ꯫ ꯑꯗꯨꯅꯅꯦ, ꯅꯄꯥꯅ ꯁꯤꯜꯂꯤꯕ ꯂꯨꯍꯣꯡꯕꯁꯦ ꯅꯪ ꯌꯥꯎꯀꯣ꯫ ꯑꯁ, ꯏꯃꯥ, ꯑꯩ ꯉꯝꯃꯣꯏꯀꯣ꯫ ꯑꯩꯕꯨ ꯃꯥꯅ ꯁꯣꯏꯗꯅ ꯅꯨꯡꯁꯤ ꯍꯥꯏꯔꯛꯀꯅꯤ, ꯑꯩ ꯊꯥꯖꯩ꯫ ꯑꯁꯤ ꯍꯥꯏꯅ ꯃꯗꯣꯝ ꯑꯃꯨꯛꯁꯨ ꯈꯟꯖꯩ꯫ ꯃꯥꯅ ꯑꯩ ꯅꯨꯡꯁꯤ ꯍꯥꯏꯔꯛꯇ꯭ꯔꯒꯅ ꯑꯩꯅ ꯑꯣꯏꯅ ꯅꯨꯡꯁꯤ ꯍꯥꯏꯔꯒ ꯂꯣꯏꯔꯦ꯫ ꯃꯥꯒꯤ ꯃꯥꯏꯃꯨ ꯍꯥꯏꯕꯗꯨꯗꯗꯤ ꯑꯩꯅꯦ ꯁꯨꯡꯂꯨ ꯍꯦꯛ ꯂꯨꯍꯣꯡꯉꯣꯏ ꯍꯥꯏꯁꯤꯅꯤ꯫ ꯐꯔꯦ, ꯐꯔꯦ, ꯑꯗꯨ ꯑꯣꯏꯔꯕꯗꯤ ꯑꯩ ꯅꯪꯉꯣꯟꯗ ꯃꯇꯝ ꯄꯤꯔꯒꯦ꯫ ꯑꯩꯅ ꯄꯤꯔꯤꯕ ꯃꯇꯝꯁꯤ ꯐꯥꯎꯒꯤ ꯃꯅꯨꯡꯗꯅꯦ, ꯅꯨꯄꯥꯗꯨꯅ ꯅꯪꯉꯣꯟꯗ ꯅꯨꯡꯁꯤ ꯍꯥꯏꯅ ꯍꯥꯏꯔꯛꯇ꯭ꯔꯕꯗꯤ ꯅꯪ ꯃꯥꯏꯃꯨꯒ ꯂꯨꯍꯣꯡꯕꯗ ꯌꯥꯒꯗꯕꯅꯤꯀꯣ꯫ ꯑꯁꯤ ꯍꯥꯏꯅ ꯇꯣꯝꯕꯤꯅ ꯅꯤꯡꯊꯤꯕꯤꯗ ꯊꯥ 6ꯀꯤ ꯃꯇꯝ ꯄꯤꯔꯝꯃꯤ꯫ ꯑꯁꯨꯝꯅ ꯃꯇꯝꯗꯤ ꯑꯁꯨꯝꯅ ꯁꯨꯝ ꯍꯧꯈꯤ꯫ ꯇꯣꯝꯊꯤꯟꯁꯨ ꯂꯥꯡꯐꯩꯗꯒꯤ ꯑꯃꯨꯛ ꯍꯜꯂꯛꯂꯝꯃꯤ꯫ ꯑꯁꯨꯝꯅ ꯅꯣꯡꯃꯒꯤ ꯅꯨꯃꯤꯠꯅꯤ꯫ ꯇꯣꯝꯊꯤꯟꯗꯨ ꯃꯃꯥꯒ ꯏꯪꯈꯣꯜꯗ ꯁꯨꯗꯨꯅ ꯂꯩꯔꯤꯉꯩ ꯅꯤꯡꯊꯤꯕꯤꯗꯨ ꯃꯈꯣꯏꯗ ꯂꯥꯛꯂꯝꯃꯤ꯫ "ꯏꯅꯦꯝꯄꯣꯛ, ꯍꯥꯏꯃ, ꯏꯃꯥꯕꯣꯛ, ꯃꯁꯤꯒꯤ ꯑꯔꯤꯕꯁꯤꯅ ꯀꯔꯝ ꯀꯥꯟꯗ ꯂꯥꯡꯐꯩꯗꯩ ꯍꯜꯂꯛꯏꯖꯥꯠꯅꯣ? ꯑꯁ, ꯆꯣꯞꯇꯨꯝ ꯆꯣꯞꯄꯝꯅꯤꯗ꯫ ꯐꯅ ꯑꯗꯨꯝ ꯐꯔꯦ, ꯉꯁꯤꯗꯤ ꯑꯩꯒꯤ ꯊꯃꯣꯏꯒꯤ ꯋꯥ ꯄꯨꯝꯕ ꯍꯥꯏꯔꯒꯦ꯫" ꯆꯥꯏꯕꯤ ꯃꯣꯃꯣꯟ ꯅꯣꯛꯂꯗꯨꯅ, "ꯅꯤꯡꯊꯤꯕꯤ, ꯏꯃꯥꯕꯣꯛ ꯏꯪꯈꯣꯜꯗ ꯂꯩꯌꯦ, ꯁꯣꯝꯗ ꯂꯥꯛꯑꯣ꯫ ꯍꯟꯗꯛ ꯃꯔꯛꯇꯤ ꯅꯪ ꯂꯥꯛꯇ꯭ꯔꯗꯤ ꯀꯩꯗꯧꯔꯦ?" "ꯑꯩꯁꯦ ꯍꯛꯆꯥꯡ ꯉꯝꯂꯨꯗ꯭ꯔꯦ, ꯑꯗꯨꯒꯤꯅꯦ ꯏꯃꯥꯕꯣꯛ꯫" ꯑꯁꯤ ꯍꯥꯏꯅ ꯅꯤꯡꯊꯤꯕꯤꯗꯨ ꯆꯥꯏꯕꯤꯒꯤ ꯃꯅꯥꯀꯣꯡ ꯃꯌꯥꯗ ꯑꯃꯨꯛ ꯑꯁꯨꯝꯅ ꯍꯥꯏꯔꯛꯂꯝꯃꯤ, "ꯑꯁꯤꯒꯤ ꯄꯥꯈꯪ ꯑꯔꯤꯕꯁꯤꯅ ꯀꯔꯝ ꯀꯥꯟꯗ ꯍꯜꯂꯛꯏꯅꯣ?" "ꯉꯁꯤ ꯅꯨꯃꯤꯠ 3ꯅꯤ ꯁꯨꯔꯦ ꯌꯨꯝꯗ ꯍꯜꯂꯛꯄ꯫ ꯅꯪꯗꯤ ꯏꯃꯥꯕꯣꯛꯀꯤ ꯅꯥꯛꯇ ꯂꯥꯛꯇ꯭ꯔꯕꯅꯤꯅ ꯈꯪꯂꯝꯂꯔꯣꯏ꯫ ꯑꯗꯨ ꯅꯪꯕꯨ ꯀꯌꯥꯝ ꯀꯟꯅ ꯅꯥꯔꯨꯔꯒꯦ?" "ꯀꯩꯁꯨꯝ ꯌꯥꯝ ꯀꯟꯅ ꯅꯥꯕ ꯅꯠꯇꯦꯗ ꯏꯃꯥꯕꯣꯛ꯫" ꯑꯁꯨꯝꯅ ꯉꯥꯡꯅꯔꯤꯉꯩ ꯇꯣꯝꯊꯤꯟꯒꯤ ꯃꯇꯥꯎ ꯂꯣꯌꯥꯗꯨ ꯃꯌꯥ ꯏꯍꯤ ꯍꯤꯒꯠꯈꯩ ꯂꯥꯛꯑꯝꯃꯤ꯫ "ꯏꯃꯥ, ꯅꯆꯥ ꯂꯥꯛꯆꯔꯤꯌꯦ꯫ ꯏꯇꯥꯎ ꯏꯕꯨꯡꯉꯣ ꯂꯩꯕꯤꯕ꯭ꯔꯣ?" ꯇꯣꯝꯊꯤꯟꯅ, "ꯑꯩꯁꯤ ꯂꯩꯔꯤꯁꯦ ꯅꯃꯤꯠꯇꯨ ꯎꯗ꯭ꯔꯣ? ꯇꯥꯡꯕ꯭ꯔꯣ?" "ꯏ, ꯑꯩꯗꯤ ꯎꯔꯨꯗ꯭ꯔꯤꯍꯦ꯫ ꯅꯝꯊꯤꯕꯤ, ꯅꯪꯗꯤ ꯁꯤꯗ ꯀꯩꯗꯧꯔꯝꯃꯤꯕ?" "ꯑꯁ, ꯇꯥꯅꯤꯡꯗꯦꯀꯣ ꯇꯥ ꯂꯣꯌꯥ꯫ ꯍꯩ, ꯑꯉꯥꯡꯁꯤꯗꯅꯦ ꯑꯃꯨꯛ ꯈꯠꯅꯕ ꯍꯧꯕꯤꯔꯅꯨ꯫ ꯅꯪ ꯑꯃ ꯅꯌꯥ ꯍꯤ ꯍꯤꯒꯠꯂꯗꯅ꯫" "ꯑꯩꯅ ꯌꯥ ꯍꯤꯒꯠꯂꯤꯁꯤꯔꯣ? ꯈꯔ ꯂꯩꯔꯒ ꯇꯣꯛꯑꯗꯧꯅꯤ꯫ ꯈꯔ ꯂꯩꯔꯗꯤ ꯑꯩ ꯂꯨꯍꯣꯡꯒꯅꯤ꯫ ꯑꯗꯨꯅ ꯑꯩ ꯂꯦꯝꯃꯗꯧꯅꯤ꯫" "ꯏ, ꯅꯪꯗꯤ ꯀꯅꯥꯒ ꯂꯨꯍꯣꯡꯗꯣꯏꯕ?" "ꯑꯩꯔꯣ? ꯂꯩꯍꯥꯎꯒ ꯂꯨꯍꯣꯡꯒꯅꯤ꯫ ꯀꯨꯏꯔꯔꯣꯏꯌꯦ ꯑꯩ ꯂꯨꯍꯣꯡꯗꯧꯕ꯫ ꯐꯩꯅꯦ ꯅꯪꯗꯤ, ꯅꯌꯨꯝ ꯅꯀꯩ ꯄꯥꯟꯕꯒꯤ ꯋꯥꯈꯜꯒ ꯂꯩꯔꯤ꯫ ꯑꯩꯈꯣꯏ ꯑꯔꯤꯕꯁꯤꯗꯤ ꯑꯗꯨꯝꯕꯒꯤ ꯋꯥꯈꯜꯒ ꯂꯩꯕꯖꯥꯠ ꯅꯠꯇꯦ꯫ ꯀꯅꯥ ꯍꯥꯏꯅꯣ? ꯑꯩꯈꯣꯏ ꯏꯇꯥꯎꯁꯨ ꯃꯥꯅ ꯊꯋꯥꯏꯅ ꯈꯣꯏꯗꯥꯖꯕꯤ ꯀꯅꯥꯒꯨꯝꯕꯤ ꯑꯃ ꯂꯩꯕꯅꯤ꯫ ꯃꯁꯛꯀꯗꯤ ꯍꯥꯏ ꯀꯥꯟꯅꯗ꯭ꯔꯦ, ꯂꯥꯏꯒꯤ ꯃꯆꯥꯒꯨꯝ ꯐꯖꯩ꯫ ꯍꯩꯃꯥ, ꯅꯪꯕꯨ ꯎꯔꯕ꯭ꯔꯣ ꯂꯣꯌꯥ? ꯏꯃꯥꯗꯤ ꯑꯣꯟꯊꯣꯛꯅ ꯌꯦꯡꯅꯤꯡꯈ꯭ꯔꯦꯗ ꯏꯃꯧꯗꯣ꯫ ꯍꯥ? ꯑꯩꯁꯨ ꯎꯗ꯭ꯔꯤꯗ꯫ ꯏꯇꯥꯎꯅ ꯍꯥꯏꯕꯗ ꯈꯪꯕꯅꯤ꯫ ꯅꯨꯄꯤꯗꯨꯒꯤ ꯃꯃꯤꯡ ꯐꯥꯎ ꯍꯥꯏꯗꯣꯛꯑꯣ ꯌꯥꯗꯦꯗ꯫ ꯃꯁꯤꯒꯤ ꯌꯣꯡ ꯃꯥꯟꯕꯁꯤꯅ ꯌꯥꯝ ꯄꯥꯝꯃꯨꯈ꯭ꯔ ꯃꯥꯜꯂꯦ ꯃꯃꯤꯡ ꯍꯥꯏꯕ ꯐꯥꯎ꯫ ꯁꯥꯟꯅꯔꯤꯕ ꯋꯥꯔꯤꯁꯤꯡꯗꯨ ꯇꯥꯕꯗ ꯅꯤꯡꯊꯤꯕꯤꯗꯤ ꯃꯕꯨꯛꯅꯤꯡ ꯅꯨꯡꯁꯤꯔꯛꯂꯝꯃꯤ, ꯑꯗꯨꯒ ꯃꯗꯣꯝ ꯑꯁꯨꯝꯅ ꯈꯟꯖꯩ, "ꯑꯣ, ꯇꯥ ꯇꯣꯝꯊꯤꯟ, ꯅꯪꯒꯤ ꯊꯃꯣꯏꯅ ꯈꯣꯏꯗꯥꯖꯕꯤ ꯀꯅꯥꯒꯨꯝꯕꯤ ꯑꯃ ꯂꯩꯈ꯭ꯔꯕꯣꯏꯔꯦ꯫ ꯐꯔꯦ, ꯑꯩꯒꯤ ꯅꯨꯡꯁꯤꯕꯁꯦ ꯅꯐꯝꯗ ꯐꯣꯡꯗꯣꯛꯂꯔꯣꯏꯒꯦ꯫ ꯂꯥꯏꯕꯛ ꯐꯕꯤ ꯃꯥꯗꯣ ꯑꯣꯟꯊꯣꯛꯅ ꯀꯜꯂꯛꯆꯈ꯭ꯔꯦꯗ ꯑꯩꯗꯤ꯫" ꯑꯁꯤ ꯈꯟꯅ ꯃꯗꯣꯝ ꯇꯨꯃꯤꯟꯅ ꯂꯩ꯫ ꯂꯣꯌꯥꯗꯤ ꯑꯗꯨꯃꯛ ꯃꯌꯥ ꯍꯤꯒꯠꯇꯨꯅ ꯋꯥꯊꯤ ꯉꯥꯡꯂꯤ꯫ ꯇꯣꯝꯊꯤꯟꯅ, "ꯑꯁ, ꯌꯥꯔꯦ ꯏꯇꯥꯎ, ꯅꯣꯛꯏꯅꯦꯅ ꯇꯥꯅꯤꯡꯗꯕ ꯂꯣꯏꯔꯦ꯫ ꯑꯗꯣ ꯅꯪ ꯂꯥꯛꯄꯕꯨ ꯀꯩ ꯂꯩꯒꯦ?" "ꯑꯣ, ꯑꯇꯩꯒꯤ ꯅꯠꯇꯦꯗ, ꯊꯕꯛ ꯑꯃ ꯂꯩꯔꯦ꯫ ꯏꯄꯟ ꯑꯃꯨꯅ ꯍꯥꯏꯔꯛꯄꯅꯦ꯫ ꯀꯔꯤꯑꯕ? ꯑꯣ, ꯀꯩꯅꯣꯗ, ꯂꯝꯂꯦꯟ ꯈꯨꯟꯖꯥꯎꯅ ꯂꯝ ꯑꯃ ꯂꯩꯕꯗꯣ, ꯑꯗꯨꯗ꯫" "ꯏ, ꯀꯩ ꯊꯕꯛꯅꯣ? ꯀꯌꯥꯝ ꯀꯨꯏꯅ ꯂꯩꯔꯛꯇꯣꯏꯅꯣ?" "ꯀꯩꯊꯦꯜ ꯑꯅꯤ ꯁꯥꯅꯤ ꯍꯥꯏ꯫ ꯀꯨꯏꯅꯗꯤ ꯂꯩꯔꯛꯂꯅꯤ꯫ ꯌꯥꯝꯗ꯭ꯔꯕꯗ ꯊꯥ 5-6ꯇꯤ ꯂꯩꯔꯛꯇꯧ ꯃꯥꯜꯂꯤ꯫" "ꯑꯗꯨꯗꯤ ꯆꯠꯄꯅ ꯀꯔꯤ ꯅꯨꯃꯤꯠꯇꯤ ꯆꯠꯇꯣꯏꯕ?" "ꯆꯠꯄꯕꯨꯗꯤ ꯍꯌꯦꯡ ꯍꯦꯛꯇ ꯆꯠꯂꯁꯨ ꯌꯥꯕꯅꯤ꯫ ꯑꯗ ꯍꯌꯦꯡꯁꯦ ꯇꯠꯅꯩꯌꯦ ꯐꯠꯇꯦ꯫ ꯑꯗꯨꯅ ꯍꯌꯦꯡꯒꯤ ꯃꯊꯪ ꯍꯪꯆꯤꯠꯁꯦ ꯁꯤ ꯆꯠꯂꯅꯤ꯫" "ꯐꯔꯦ, ꯑꯗꯨꯗꯤ ꯏꯇꯥꯎ ꯅꯪ ꯂꯩꯍꯧꯔꯣ꯫ ꯑꯩ ꯂꯩꯍꯥꯎꯗꯣ ꯑꯃꯨꯛꯇ ꯂꯨꯝꯃꯨꯈꯤꯒꯦ꯫ ꯑꯣꯏ, ꯅꯝꯊꯤꯕꯤ, ꯅꯣꯏ ꯑꯇꯥ ꯂꯩꯍꯥꯎꯗꯣ ꯑꯃꯨꯛꯇ ꯂꯨꯝꯃꯤꯟꯅꯔꯨꯁꯤꯗꯅ꯫" "ꯍꯣꯏ ꯇꯥ ꯂꯣꯌꯥ꯫" ꯑꯁꯤ ꯍꯥꯏꯅ ꯅꯤꯡꯊꯤꯕꯤ ꯑꯃꯨꯛꯇꯪ ꯇꯣꯝꯊꯤꯟꯗ ꯅꯨꯡꯁꯤꯅ ꯌꯦꯡꯖꯔꯝꯃꯤ, ꯑꯗꯨꯒ ꯆꯥꯏꯕꯤꯗ ꯆꯠꯂꯒꯦ ꯍꯥꯏꯅ ꯍꯥꯏꯔꯝꯂꯒ ꯆꯠꯈꯤꯔꯝꯃꯤ꯫ ꯑꯁꯨꯝꯅ ꯅꯨꯃꯤꯠ ꯑꯁꯤꯁꯨ ꯍꯧꯈꯤꯔꯝꯃꯤ꯫ ꯃꯇꯝꯗꯤ ꯑꯁꯨꯝ ꯍꯧꯈꯤꯕꯅ ꯇꯣꯝꯊꯤꯟꯁꯨ ꯂꯥꯡꯐꯩꯗ ꯆꯠꯈꯤꯔꯝꯃꯤ꯫ ꯑꯁꯨꯝꯅ ꯊꯥꯕꯨꯝ ꯑꯃꯗꯒꯤ ꯑꯅꯤ, ꯑꯅꯤꯗꯒꯤ ꯑꯍꯨꯝ, ꯑꯁꯨꯝ ꯑꯁꯨꯝ ꯍꯧꯖꯤꯟꯈꯤ꯫ ꯅꯤꯡꯊꯤꯕꯤꯗꯨ ꯃꯥꯏꯃꯨꯒ ꯂꯨꯍꯣꯡꯅꯕ ꯍꯥꯏꯗꯅ ꯃꯃꯥ ꯃꯄꯥꯅ ꯀꯟꯅ ꯇꯛꯁꯤꯜꯂꯛꯂꯝꯃꯤ꯫ "ꯍꯥꯏ, ꯑꯩꯈꯣꯏꯅ ꯁꯤꯜꯂꯤꯕ ꯂꯨꯍꯣꯡꯕꯁꯦ ꯅꯪ ꯌꯥꯗꯕ ꯌꯥꯔꯣꯏꯀꯣ꯫ ꯑꯊꯨꯕꯗ ꯅꯪ ꯂꯨꯍꯣꯡꯕꯒꯤ ꯋꯥ ꯂꯣꯏꯁꯤꯜꯂꯗꯧꯅꯤ꯫" "ꯏꯃꯥ, ꯀꯔꯤꯒꯤꯅꯣ ꯅꯣꯏꯅ ꯑꯩꯕꯨ ꯑꯁꯨꯛ ꯌꯥꯝ ꯂꯨꯍꯣꯡꯕ ꯄꯥꯝꯃꯤꯁꯤꯕꯣ? ꯑꯩꯕꯨ ꯌꯨꯝꯁꯤꯗ ꯌꯥꯝ ꯂꯩꯍꯟꯅꯤꯡꯗ꯭ꯔꯕꯣ? ꯑꯩꯉꯣꯟꯗ ꯃꯇꯝ ꯈꯔ ꯄꯤꯈꯣ, ꯑꯩ ꯌꯨꯝꯗ ꯃꯇꯝ ꯈꯔ ꯂꯩꯈꯤꯒꯦ꯫" "ꯍꯥꯏ, ꯋꯥ ꯃꯈꯥ ꯇꯥꯔꯛꯂꯅꯨ꯫ ꯂꯨꯍꯣꯡꯕ ꯊꯨꯖꯤꯜꯂꯤꯁꯦ ꯌꯥꯗꯕꯒꯤꯅꯤꯅꯦ꯫ ꯅꯪꯒꯤ ꯂꯨꯍꯣꯡꯕꯁꯦ ꯍꯦꯛ ꯂꯣꯏꯕꯒ ꯃꯥꯏꯃꯨꯒꯤ ꯃꯆꯟꯅꯨꯄꯤꯗꯣ ꯑꯃꯨꯛ ꯍꯣꯡꯗꯧꯔꯤꯕꯅꯤ꯫ ꯆꯦꯜꯂꯨꯔꯒ ꯀꯨꯏꯅ ꯊꯝꯕꯗꯣ ꯅꯨꯡꯉꯥꯏꯇꯦ ꯍꯥꯏꯗꯅ ꯅꯪ ꯈꯨꯔꯥ ꯏꯕꯣꯇꯣꯟꯅ ꯍꯥꯏꯕꯒꯤꯅꯤ꯫ ꯑꯗꯨꯗꯤ ꯃꯣꯏ ꯃꯆꯟꯅꯨꯄꯤꯗꯣ ꯍꯥꯟꯅ ꯍꯣꯡꯍꯟꯕꯗꯤ ꯌꯥꯗꯕ꯭ꯔꯣ? ꯃꯕꯨꯡ ꯑꯃ ꯏꯆꯥꯎ ꯆꯥꯎꯅ ꯂꯩ ꯂꯩꯅ ꯀꯥꯟꯊꯣꯛꯂꯒ ꯍꯣꯡꯕꯗꯣ ꯅꯨꯡꯉꯥꯏꯇꯕꯒꯤꯅꯤꯅꯦ ꯅꯪ ꯈꯨꯔꯥ ꯏꯕꯣꯇꯣꯟꯅ ꯂꯨꯍꯣꯡꯕ ꯊꯨꯖꯤꯟꯕ ꯄꯥꯝꯂꯤꯕꯁꯦ꯫ ꯍꯥꯏ, ꯃꯁꯤꯗꯅꯦ ꯋꯥ ꯆꯒꯠ ꯆꯒꯠ ꯉꯥꯡꯅꯕꯒꯤ ꯃꯊꯧ ꯇꯥꯗ꯭ꯔꯦ꯫ ꯅꯄꯥꯒꯤ ꯃꯥꯏ ꯆꯣꯞꯍꯟꯕ ꯌꯥꯕ ꯅꯠꯇꯦꯀꯣ꯫ ꯑꯁꯨꯝꯅ ꯃꯃꯥꯅ ꯍꯥꯏꯃꯟꯕꯗꯒꯤ ꯅꯤꯡꯊꯤꯕꯤꯁꯨ ꯌꯥꯅꯤꯡꯗ ꯌꯥꯅꯤꯡꯗ ꯂꯨꯍꯣꯡꯕꯗꯨ ꯌꯥꯕ ꯇꯥꯔꯝꯃꯤ꯫ ꯃꯥꯏꯃꯨꯗꯤ ꯅꯤꯡꯊꯤꯕꯤꯒ ꯂꯨꯍꯣꯡꯂꯅꯤ ꯈꯟꯕꯗ ꯌꯥꯝꯅ ꯍꯔꯥꯎꯖꯔꯝꯃꯤ꯫ ꯑꯁꯨꯝꯅ ꯃꯇꯝ ꯈꯔ ꯑꯃꯁꯨ ꯍꯧꯖꯤꯟꯈ꯭ꯔꯦ꯫ ꯃꯥꯏꯃꯨ ꯑꯃꯗꯤ ꯅꯤꯡꯊꯤꯕꯤ ꯂꯨꯍꯣꯡꯕꯒꯤ ꯃꯇꯝꯁꯨ ꯂꯦꯞꯅꯔꯝꯃꯤ꯫ ꯅꯣꯡꯃꯒꯤ ꯅꯨꯃꯤꯠꯅꯤ꯫ ꯅꯤꯡꯊꯤꯕꯤ ꯃꯥꯒꯤ ꯅꯤꯡꯉꯣꯜ ꯀꯥꯗ ꯋꯥꯈꯜ ꯅꯨꯡꯉꯥꯏꯇꯅ ꯂꯩ꯫ ꯃꯇꯥ ꯂꯩꯍꯥꯎꯁꯨ ꯃꯥꯒꯤ ꯃꯅꯥꯛꯇ ꯐꯝꯗꯨꯅ ꯃꯥꯕꯨ ꯊꯦꯝꯖꯤꯟꯕꯤꯔꯤ꯫ "ꯂꯨꯍꯣꯡ ꯃꯌꯥꯁꯤꯗ ꯅꯪꯅ ꯆꯥꯗ ꯊꯛꯇ ꯇꯧꯔꯗꯤ ꯅꯁꯥꯗꯣ ꯁꯣꯛꯆꯤꯜꯂꯅꯤ ꯏꯇꯥ꯫" "ꯂꯩꯍꯥꯎ, ꯑꯩ ꯇꯥ ꯇꯣꯝꯊꯤꯟꯕꯨ ꯌꯥꯝ ꯅꯨꯡꯁꯤ꯫ ꯑꯩ ꯀꯔꯤ ꯍꯥꯏꯒꯗꯕꯅꯣ ꯈꯪꯗꯦ꯫ ꯏꯁꯥꯁꯤ ꯂꯩꯇꯥꯐꯝ ꯈꯪꯗꯦ꯫ ꯇꯥ ꯇꯣꯝꯊꯤꯟꯗꯕꯨ ꯅꯤꯡꯁꯤꯡꯗꯨꯅ ꯂꯩ꯫ ꯑꯩꯅꯗꯤ ꯃꯥꯕꯨ ꯑꯁꯨꯛ ꯌꯥꯝ ꯅꯨꯡꯁꯤꯔꯒ ꯃꯥꯅꯗꯤ ꯑꯩꯕꯨ ꯀꯩꯁꯨ ꯈꯟꯕꯤꯔꯝꯗ꯭ꯔꯦ꯫" "ꯏꯇꯥ, ꯃꯗꯨ ꯄꯨꯝꯕꯗꯣ ꯀꯥꯎꯊꯣꯛꯂꯣ ꯀꯩꯗꯧꯕꯒꯦ? ꯂꯨꯍꯣꯡꯕ ꯍꯌꯦꯡꯇ ꯉꯥꯏꯔꯀꯥꯟꯁꯤꯗ ꯅꯪꯅ ꯃꯥꯗ ꯁꯨꯝ ꯈꯟꯗꯨꯅ ꯂꯩꯔꯕꯗꯤ ꯌꯥꯔꯣꯏ꯫ ꯃꯥꯏꯃꯨꯁꯨ ꯅꯪꯕꯨ ꯌꯥꯝ ꯅꯨꯡꯁꯤꯖꯕꯅꯤ꯫ ꯍꯣꯏ, ꯃꯥ ꯈꯔ ꯄꯪꯖꯩ꯫ ꯑꯗꯨ ꯑꯣꯏꯔꯕꯁꯨ ꯅꯪꯕꯨꯗꯤ ꯃꯥꯅ ꯂꯨꯅ ꯇꯧꯕꯤꯅꯤ꯫ ꯅꯪꯒꯤ ꯑꯄꯥꯝꯕꯗ ꯇꯧꯕꯤꯅꯤ, ꯏꯇꯥ, ꯑꯩꯅ ꯊꯥꯖꯩ꯫ ꯁꯤ, ꯍꯌꯦꯡꯗꯤ ꯅꯪꯒꯤ ꯍꯩꯖꯤꯡꯄꯣꯠ ꯅꯨꯃꯤꯠꯅꯤ꯫ ꯑꯗꯨꯒꯤ ꯁꯔꯨꯛ ꯏꯕꯥꯅꯤ ꯍꯌꯦꯡꯅꯦ ꯅꯪꯅ ꯁꯦꯠꯅ ꯏꯟꯅꯅꯕ ꯐꯤꯗꯨꯝ ꯌꯦꯡꯁꯤ꯫ ꯋꯥꯈꯜ ꯂꯥꯡꯐꯥꯡ ꯈꯜꯂꯅꯨ꯫" ꯑꯁꯤ ꯍꯥꯏꯅ ꯂꯩꯍꯥꯎꯅ ꯅꯤꯡꯊꯤꯕꯤꯕꯨ ꯊꯦꯝꯖꯤꯜꯂꯝꯃꯤ꯫ ꯑꯁꯨꯝꯅ ꯃꯊꯪꯒꯤ ꯅꯨꯃꯤꯠꯅꯤ꯫ ꯇꯣꯝꯊꯤꯟ ꯂꯥꯡꯐꯩꯗꯒꯤ ꯍꯜꯂꯛꯂꯝꯃꯤ꯫ ꯃꯥꯅ ꯍꯜꯂꯛꯄꯗ ꯃꯥꯒꯤ ꯃꯃꯥ ꯏꯕꯦꯝꯃ ꯆꯥꯏꯕꯤꯗꯤ ꯃꯌꯨꯝꯗ ꯂꯩꯔꯝꯗ꯭ꯔꯦ꯫ ꯇꯣꯝꯊꯤꯟꯁꯨ ꯂꯝꯁꯥꯡ ꯂꯥꯛꯄꯒꯤ ꯋꯥꯔꯗꯨꯅ ꯃꯥꯒꯤ ꯀꯥꯗ ꯆꯪꯂꯒ ꯍꯤꯞꯄꯤ꯫ ꯑꯗꯨꯒ ꯃꯥꯒꯤ ꯈꯥꯎ ꯑꯗꯨꯗꯒꯤ ꯈꯨꯖꯤ ꯑꯃ ꯂꯧꯊꯣꯔꯛꯇꯨꯅ ꯑꯁꯨꯝꯅ ꯃꯗꯣꯝ ꯍꯥꯏꯖꯩ, "ꯅꯤꯡꯊꯤꯕꯤ, ꯈꯨꯖꯤꯁꯦ ꯅꯪꯉꯣꯟꯗ ꯌꯥꯝꯅ ꯄꯛꯆꯒꯅꯤ꯫ ꯅꯤꯡꯊꯤꯕꯤ, ꯑꯩ ꯅꯪꯕꯨ ꯌꯥꯝ ꯅꯨꯡꯁꯤ꯫ ꯉꯁꯤꯗꯤ ꯑꯩꯒꯤ ꯅꯨꯡꯁꯤꯕꯁꯦ ꯅꯐꯝꯗ ꯁꯣꯏꯗꯅ ꯐꯣꯡꯗꯣꯛꯂꯒꯅꯤ꯫" ꯑꯁꯤ ꯈꯟꯅ ꯃꯗꯣꯝ ꯃꯣꯃꯣꯟ ꯅꯣꯛꯆꯩ꯫ ꯇꯥꯟꯖꯥꯗꯨꯗ ꯃꯄꯥꯟꯗ ꯃꯃꯥꯅ ꯋꯥ ꯉꯥꯡꯕꯒꯤ ꯃꯈꯣꯜ ꯇꯥꯔꯛꯂꯝꯃꯤ꯫ "ꯀꯔꯤꯅꯣꯅꯦ ꯊꯣꯡ ꯍꯥꯡꯉꯝꯃꯤꯁꯤꯕꯣ? ꯑꯩꯕꯨ ꯉꯁꯥꯏ ꯆꯠꯂꯝꯗꯥꯏꯗ ꯊꯣꯡ ꯂꯣꯟꯁꯤꯜꯂꯝꯕꯗꯥꯏꯅꯦ?" "ꯏꯃꯥ!" "ꯍꯩꯃꯥ, ꯅꯪ ꯍꯜꯂꯛꯑꯕ꯭ꯔꯣ?" "ꯍꯣꯏ, ꯏꯃꯥ꯫ ꯑꯗꯣ ꯀꯗꯥꯏ ꯆꯠꯂꯨꯏꯅꯣ? ꯌꯥꯝ ꯀꯦꯔꯝꯃꯤꯅ?" "ꯍꯣ, ꯉꯁꯤꯁꯦ ꯅꯤꯡꯊꯤꯕꯤꯒꯤ ꯍꯩꯖꯤꯡꯄꯣꯠ ꯅꯨꯃꯤꯠꯅꯦ, ꯑꯗꯨꯒꯤ ꯆꯠꯂꯨꯔꯤꯅꯦ꯫" "ꯍꯥ?" ꯇꯣꯝꯊꯤꯟ ꯃꯃꯥꯒꯤ ꯋꯥꯐꯝꯗꯨ ꯇꯥꯕꯗ ꯃꯁꯥꯗꯨ ꯁ꯭ꯋꯥꯏ ꯂꯥꯎꯈꯤ꯫ ꯇꯣꯝꯊꯤꯟ ꯀꯩꯁꯨ ꯍꯥꯏꯔꯝꯗꯅ ꯃꯌꯨꯝꯗꯒꯤ ꯊꯣꯛꯈ꯭ꯔꯦ꯫ "ꯍꯩ, ꯀꯥꯏꯗꯅꯣꯅꯦ ꯅꯪꯕꯣ? ꯍꯩꯃꯥ, ꯇꯥꯗꯦꯅꯦ ꯃꯤꯅ ꯀꯧꯔꯤꯁꯦ꯫" ꯑꯁꯨꯝꯅ ꯇꯣꯝꯊꯤꯟ ꯁꯨꯝ ꯂꯥꯛꯄꯅ ꯌꯨ ꯌꯣꯟꯐꯝ ꯑꯃꯗ ꯆꯪꯂꯛꯇꯨꯅ ꯌꯨ ꯊꯛꯂꯝꯃꯤ꯫ ꯑꯁꯨꯝꯅ ꯅꯨꯃꯤꯗꯥꯡ ꯇꯥꯁꯤꯜꯂꯛꯂꯕꯗ ꯆꯥꯏꯕꯤ ꯃꯆꯥꯅꯨꯄꯥꯅ ꯍꯜꯂꯛꯇꯕꯗꯨꯗ ꯄꯥꯈꯠꯂꯗꯨꯅ ꯂꯣꯌꯥꯍꯣꯏꯗ ꯍꯪꯕ ꯂꯥꯛꯂꯝꯃꯤ꯫ "ꯑꯩꯈꯣꯏꯗꯗꯤ ꯂꯥꯛꯇꯦ, ꯏꯃꯥ꯫ ꯌꯨꯝꯗ ꯆꯠꯄꯤꯔꯣ, ꯑꯩ ꯐꯪꯅꯕ ꯊꯤꯔꯛꯂꯒꯦ꯫" ꯑꯁꯤ ꯍꯥꯏꯅ ꯂꯣꯌꯥꯅ ꯆꯥꯏꯕꯤꯕꯨ ꯃꯌꯨꯝꯗ ꯍꯜꯍꯟꯈꯤꯔꯝꯃꯤ꯫ ꯂꯣꯌꯥꯁꯨ ꯃꯌꯨꯝꯗꯒꯤ ꯇꯣꯝꯊꯤꯟ ꯊꯤꯕ ꯊꯣꯔꯛꯂꯝꯃꯤ꯫ "ꯃꯗꯨ ꯅꯨꯄꯥꯗꯨꯅ ꯀꯥꯏ ꯆꯠꯈ꯭ꯔꯕꯖꯥꯠꯅꯣ? ꯅꯨꯄꯤꯒ ꯆꯦꯟꯈ꯭ꯔꯖꯥꯠꯅꯣ? ꯑꯩꯉꯣꯟꯗꯒꯤ ꯃꯥꯅ ꯍꯥꯟꯅ ꯍꯥꯟꯈꯤꯗꯅ ꯏꯆꯣꯞ ꯆꯣꯞꯅꯔꯅꯤ ꯇꯧꯔꯤꯁꯦ꯫" ꯑꯁꯤ ꯍꯥꯏꯅ ꯑꯁꯨꯝ ꯑꯁꯨꯝ ꯂꯥꯛꯄꯅ ꯇꯣꯝꯊꯤꯟꯅ ꯌꯨ ꯉꯥꯎꯔꯒ ꯍꯥꯏꯔꯪ ꯍꯥꯏꯔꯪ ꯂꯥꯛꯄꯗꯨ ꯎꯔꯝꯃꯤ꯫ "ꯏ, ꯏꯇꯥꯎ! ꯑꯦ, ꯀꯩꯅꯣ ꯃꯅꯝꯁꯤꯗꯤ? ꯅꯪ ꯌꯨ ꯊꯛꯑꯕꯣ, ꯏꯇꯥꯎ?" "ꯊꯛꯏ, ꯏꯇꯥꯎ꯫ ꯑꯩ ꯌꯨ ꯊꯛꯏ꯫ ꯑꯗꯨꯕꯨ ꯑꯩꯒꯤ ꯊꯃꯣꯏꯒꯤ ꯃꯩꯆꯥꯛꯁꯤꯗꯤ ꯀꯣꯛꯄ ꯉꯝꯗ꯭ꯔꯦ, ꯏꯇꯥꯎ꯫ ꯑꯩ ꯌꯥꯝ ꯋꯥꯔꯦ꯫ ꯑꯩ ꯇꯁꯦꯡꯅ ꯋꯥꯔꯦ ꯉꯁꯤꯗꯤ꯫" "ꯀꯩꯅꯣ ꯏꯇꯥꯎ, ꯅꯪꯅ ꯍꯥꯏꯅꯤꯡꯂꯤꯕꯗꯣ? ꯃꯌꯦꯛ ꯁꯦꯡꯅ ꯑꯝꯇ ꯍꯥꯏꯌꯨꯁꯦ꯫" "ꯏꯇꯥꯎ, ꯑꯩ ꯅꯤꯡꯊꯤꯕꯤꯕꯨ ꯊꯃꯣꯏ ꯁꯦꯡꯅ ꯅꯨꯡꯁꯤ꯫ ꯑꯗꯨꯕꯨ ꯃꯥꯒ ꯑꯩꯒ ꯊꯥꯛ ꯈꯦꯠꯅꯕ, ꯑꯗꯨꯒꯤꯁꯨ ꯃꯊꯛꯇ ꯆꯍꯤ ꯂꯣꯡꯒꯥ ꯑꯣꯏꯗꯕꯅ ꯑꯩꯅ ꯅꯨꯡꯁꯤ ꯐꯣꯡꯗꯣꯛꯄ ꯉꯝꯈꯤꯗꯕꯅꯤ꯫ ꯑꯗꯨꯕꯨ ꯃꯥꯒꯤ ꯅꯨꯡꯁꯤꯕꯅ ꯍꯦꯟꯃꯟꯈꯤꯕꯅ ꯑꯩꯅ ꯃꯐꯝꯗ ꯅꯨꯡꯁꯤ ꯐꯣꯡꯗꯣꯛꯂꯒꯦ ꯈꯜꯂꯛꯄ ꯃꯤꯀꯨꯞꯁꯤꯗꯗꯤ ꯃꯥꯗꯤ ꯂꯨꯍꯣꯡꯂꯝꯗꯧꯔꯦ꯫ ꯉꯁꯤꯁꯦ ꯃꯥꯒꯤ ꯍꯩꯖꯤꯡꯄꯣꯠ ꯅꯨꯃꯤꯠ ꯑꯣꯏꯔꯝꯂꯦ꯫ ꯃꯥ ꯂꯨꯍꯣꯡꯈꯤꯗꯧꯔꯦ ꯏꯇꯥꯎ, ꯃꯥ ꯂꯨꯍꯣꯡꯈꯤꯗꯧꯔꯦ꯫" "ꯏꯆꯦ, ꯍꯥꯟꯅ ꯌꯨꯝꯗ ꯑꯝꯇ ꯆꯠꯁꯤꯁꯦ꯫ ꯅꯁꯥꯗꯨ ꯐꯥꯎ ꯐꯖꯅ ꯂꯦꯞꯄ ꯉꯝꯗ꯭ꯔꯦ ꯇꯧꯔꯤꯗꯣ꯫ ꯏꯃꯥꯅ ꯅꯪꯕꯨ ꯊꯤꯔꯝꯃꯅꯤ, ꯄꯥꯈꯠꯂꯝꯃꯅꯤ꯫ ꯂꯥꯛꯑꯣ꯫" ꯑꯁꯤ ꯍꯥꯏꯅ ꯂꯣꯌꯥꯅ ꯇꯣꯝꯊꯤꯟꯕꯨ ꯃꯌꯨꯝꯗ ꯄꯨꯔꯛꯂꯝꯃꯤ꯫ ꯑꯁꯨꯝꯅ ꯅꯨꯃꯤꯠ ꯑꯁꯤꯁꯨ ꯍꯧꯈꯤꯔꯝꯃꯤ꯫ ꯑꯁꯨꯝꯅ ꯅꯤꯡꯊꯤꯕꯤꯒꯤ ꯂꯨꯍꯣꯡꯕ ꯅꯨꯃꯤꯠꯅꯤ꯫ ꯂꯩꯍꯥꯎ ꯅꯤꯡꯊꯤꯕꯤꯒꯤ ꯂꯨꯍꯣꯡꯕ ꯂꯥꯛꯄꯒꯤ ꯂꯝꯕꯤꯗ ꯂꯣꯌꯥꯒ ꯊꯦꯡꯅꯩ꯫ "ꯂꯩꯍꯥꯎ, ꯑꯝꯇ ꯉꯥꯏꯈꯣ꯫ ꯃꯁꯤꯒꯤ ꯄꯥꯈꯪ ꯁꯥꯔꯤꯁꯤꯅ ꯑꯃꯨꯛ ꯀꯧꯔꯤꯁꯤꯅ ꯀꯩꯒꯤꯅꯣ? ꯂꯨꯍꯣꯡꯕ ꯆꯠꯂꯤꯔꯣ?" "ꯎꯝ, ꯆꯠꯂꯤꯅꯤ꯫ ꯑꯗꯣ ꯑꯩ ꯀꯧꯕꯕꯨ ꯀꯩ ꯍꯥꯏꯒꯦ?" "ꯑꯇꯩ ꯀꯔꯤꯒꯤꯁꯨ ꯅꯠꯇꯦꯗ꯫ ꯁꯦ, ꯁꯤꯒꯤ ꯈꯨꯖꯤꯁꯦ ꯇꯣꯝꯊꯤꯟꯅ ꯅꯤꯡꯊꯤꯕꯤꯒꯤꯅꯤ ꯍꯥꯏꯅ ꯂꯩꯔꯛꯄ ꯑꯣꯏꯔ ꯃꯥꯜꯂꯦ꯫ ꯁꯤ ꯅꯪꯅ ꯈꯔ ꯄꯤꯕꯤꯌꯨ꯫ ꯑꯩꯒꯤ ꯏꯇꯥꯎꯗꯣ ꯌꯥꯍꯧ ꯈꯔ ꯊꯦꯡꯈ꯭ꯔ ꯃꯥꯜꯂꯦ, ꯂꯩꯍꯥꯎ꯫" "ꯀꯩꯅꯣ ꯍꯥꯏꯁꯤꯕꯣ?" ꯂꯣꯌꯥꯅ ꯇꯣꯝꯊꯤꯟꯅ ꯅꯤꯡꯊꯤꯕꯤꯕꯨ ꯅꯨꯡꯁꯤꯖꯕꯗꯨ ꯍꯥꯏꯔꯝꯃꯤ꯫ ꯅꯍꯥꯟꯅ ꯀꯣꯛ ꯅꯨꯡꯁꯤ ꯄꯥꯝꯃꯤ ꯍꯥꯏꯅ ꯍꯥꯏꯕꯗꯤ ꯌꯥꯗꯕ ꯖꯥꯠꯂꯣ? ꯃꯗꯨꯒꯤ ꯄꯥꯈꯪ ꯁꯥꯔꯤꯗꯨꯃꯁꯨ ꯏꯇꯥ ꯅꯤꯡꯊꯤꯕꯤꯅꯁꯨ ꯇꯥ ꯇꯣꯝꯊꯤꯟꯕꯨ ꯌꯥꯝ ꯅꯨꯡꯁꯤꯖꯕꯅꯤ꯫ ꯑꯗꯨꯕꯨ ꯃꯥꯅ ꯅꯨꯄꯤ ꯑꯣꯏꯔꯨꯕꯅ ꯐꯣꯡꯗꯣꯛꯄ ꯉꯝꯗꯅ ꯋꯥꯅ ꯈꯥꯡꯈꯤꯕꯅꯤ꯫ ꯑꯁ, ꯈꯪꯗ꯭ꯔꯦ ꯇꯧꯔꯤꯁꯦ꯫ ꯐꯔꯦ, ꯍꯧꯈ꯭ꯔꯗꯤ ꯍꯧꯈ꯭ꯔꯦ꯫ ꯑꯩ ꯑꯃꯨꯛ ꯆꯠꯂꯒꯦ, ꯂꯨꯍꯣꯡꯕ ꯌꯥꯎꯕ ꯊꯦꯡꯈ꯭ꯔꯅꯤ꯫ ꯑꯗꯣ ꯅꯪ ꯑꯩꯅ ꯅꯨꯡꯁꯤꯅꯔꯁꯦ ꯍꯥꯏꯕꯗꯣ ꯀꯩ ꯈꯜꯂꯤꯒꯦ? ꯅꯪꯁꯨ ꯆꯠ ꯌꯥꯔꯣ ꯀꯩꯗꯧꯔꯒꯦ? ꯍꯣꯏ ꯌꯥꯔꯦ, ꯇꯥ ꯂꯣꯌꯥꯅ ꯍꯥꯏꯕꯗꯣ ꯑꯩꯁꯨ ꯌꯥꯔꯦ꯫ ꯑꯁꯤ ꯍꯥꯏꯅ ꯂꯩꯍꯥꯎ ꯂꯣꯌꯥꯗ ꯅꯣꯛꯁꯤꯜꯂꯝꯂꯒ ꯆꯠꯈ꯭ꯔꯦ꯫ ꯑꯁꯨꯝꯅ ꯁꯨꯝ ꯂꯥꯛꯄꯅ ꯂꯩꯍꯥꯎ ꯂꯨꯍꯣꯡꯐꯝ ꯌꯧꯔꯗꯨꯅ ꯅꯤꯡꯊꯤꯕꯤꯗ ꯈꯨꯖꯤꯗꯨ ꯄꯤꯔꯒ ꯄꯥꯎ ꯄꯨꯝꯕ ꯇꯝꯂꯝꯃꯤ꯫ ꯍꯥ? ꯇꯥ ꯇꯣꯝꯊꯤꯟꯅ ꯑꯩꯕꯨꯁꯨ ꯅꯨꯡꯁꯤ ꯍꯥꯏꯕ? ꯑꯁꯨꯛ ꯀꯨꯏꯕ ꯃꯇꯝꯁꯦ ꯃꯥ ꯀꯔꯤ ꯇꯧꯔꯒ ꯂꯩꯒꯦ? ꯃꯥꯅꯁꯨ ꯌꯥꯝ ꯅꯨꯄꯥ ꯊꯣꯛꯈ꯭ꯔꯤꯁꯤ ꯀꯩꯒꯤꯅꯣ? ꯏꯇꯥ, ꯏꯇꯥ, ꯑꯩ ꯍꯧꯖꯤꯛ ꯀꯩ ꯇꯧꯒꯅꯤ? ꯑꯩ ꯃꯥꯒꯤ ꯃꯅꯥꯛꯇ ꯆꯠꯈ꯭ꯔꯒꯦ, ꯏꯇꯥ꯫ ꯃꯗꯨ ꯌꯥꯗꯦ, ꯅꯤꯡꯊꯤꯕꯤ꯫ ꯏꯃꯥ ꯄꯥꯕꯒꯤ ꯃꯥꯏ ꯆꯣꯞꯅꯕ ꯊꯕꯛ ꯇꯧꯒꯅꯨ꯫ ꯑꯁꯤ ꯍꯥꯏꯅꯔꯤꯉꯩ ꯀꯩꯅꯥ ꯊꯣꯛꯂꯛꯄꯒꯤ ꯃꯇꯝ ꯑꯣꯏꯔꯦ ꯍꯥꯏꯗꯅ ꯅꯤꯡꯊꯤꯕꯤꯕꯨ ꯃꯥꯟꯗꯣꯞ ꯃꯌꯥꯏꯗ ꯄꯨꯊꯣꯔꯛꯂꯝꯃꯤ꯫ ꯃꯥꯏꯃꯨꯗꯤ ꯀꯩꯅꯥ ꯊꯣꯛꯂꯛꯄꯗꯨ ꯂꯩꯊꯣꯛꯇꯨꯅ ꯌꯦꯡꯂꯝꯃꯤ꯫ ꯑꯁ, ꯊꯣꯛꯂꯛꯇ꯭ꯔꯤꯖꯥꯠꯂꯣ? ꯑꯩꯅ ꯁꯣꯝꯗ ꯃꯥ ꯎꯅꯤꯡꯕꯅ ꯉꯥꯎꯔꯦ꯫ ꯑꯣ, ꯑꯣ, ꯊꯣꯛꯂꯦ, ꯊꯣꯛꯂꯦ꯫ ꯀꯩ ꯈꯨꯐꯖꯅꯣ? ꯑꯁ, ꯑꯩꯗꯤ ꯉꯥꯎꯔꯦꯗ꯫ ꯕꯣꯔ ꯁꯦꯟꯅꯕꯗꯨꯅ, "ꯏꯕꯨꯡꯉꯣ, ꯅꯪꯕꯨ ꯆꯨꯝꯅ ꯐꯝꯃꯨ ꯀꯩꯗꯧꯒꯦ? ꯃꯁꯤ ꯏ ꯀꯥꯔꯛꯇꯨꯅ ꯈꯨꯄꯥꯛꯁꯤ ꯊꯥꯖꯤꯟꯅꯤꯁꯦ ꯃꯁꯦ꯫" ꯑꯁꯨꯝꯅ ꯅꯤꯡꯊꯤꯕꯤꯗꯨ ꯃꯥꯏꯃꯨꯒꯤ ꯅꯥꯀꯟꯗ ꯐꯝꯍꯟꯗꯨꯅ ꯂꯨꯍꯣꯡꯕ ꯃꯈꯥ ꯆꯠꯊꯔꯛꯂꯝꯃꯤ꯫ ꯅꯤꯡꯊꯤꯕꯤꯗꯤ ꯃꯃꯤꯠꯇꯒꯤ ꯃꯄꯤ ꯂꯦꯞꯄ ꯂꯩꯇꯅ ꯁꯤꯟꯊꯔꯛꯂꯝꯃꯤ ꯃꯥꯏꯃꯨ ꯅꯤꯡꯊꯤꯕꯤꯗ ꯌꯦꯡꯗꯨꯅ꯫ "ꯅꯤꯡꯊꯤꯕꯤ, ꯅꯪ ꯀꯩ ꯀꯞꯄꯤꯅꯣ? ꯅꯪ ꯀꯞꯀꯅꯨ ꯅꯤꯡꯊꯤꯕꯤ꯫" ꯕꯣꯔ ꯁꯦꯟꯅꯕꯗꯨꯅ, "ꯍꯩ, ꯏꯕꯨꯡꯉꯣ, ꯋꯥ ꯉꯥꯡꯗꯕꯤ ꯇꯨꯃꯤꯟꯅ ꯐꯝꯃꯨ꯫ ꯀꯩꯗꯧꯔꯒꯦ ꯅꯪꯕꯣ?" ꯅꯤꯡꯊꯤꯕꯤ ꯃꯥꯏꯃꯨꯗ ꯌꯦꯡꯂꯒ ꯑꯁꯨꯝꯅ ꯍꯥꯏꯔꯛꯂꯝꯃꯤ, "ꯃꯥꯏꯃꯨ, ꯅꯪ ꯑꯩ ꯅꯨꯡꯁꯤꯕ꯭ꯔꯥ?" "ꯅꯨꯡꯁꯤ ꯀꯩꯅꯣ, ꯑꯗꯨꯅꯕꯨ ꯅꯪꯒ ꯂꯨꯍꯣꯡꯉꯤꯁꯤꯅꯤ꯫" "ꯅꯪ ꯑꯩ ꯅꯨꯡꯁꯤꯔꯗꯤ ꯑꯩ ꯀꯩꯅꯣꯝꯇ ꯍꯥꯏꯒꯦ꯫" "ꯀꯩꯅꯣ ꯍꯥꯏꯌꯨ, ꯅꯪꯅ ꯍꯥꯏꯕ ꯑꯩ ꯂꯣꯏ ꯌꯥꯗꯣꯏꯅꯤ꯫" ꯅꯤꯡꯊꯤꯕꯤ ꯃꯈꯨꯠ ꯑꯅꯤꯗꯨ ꯂꯣꯟꯅꯗꯨꯅ, "ꯃꯥꯏꯃꯨ, ꯑꯩ ꯀꯅꯥꯒꯨꯝꯕ ꯑꯃꯕꯨ ꯊꯃꯣꯏ ꯁꯦꯡꯅ ꯅꯨꯡꯁꯤꯔꯨꯔꯦ꯫ ꯑꯩ ꯃꯥ ꯌꯥꯎꯗ꯭ꯔꯗꯤ ꯍꯤꯡꯕ ꯉꯝꯂꯣꯏ꯫ ꯅꯪꯅ ꯑꯩꯕꯨ ꯇꯁꯦꯡꯅ ꯅꯨꯡꯁꯤꯔꯕꯗꯤ ꯑꯩꯒꯤ ꯏꯇꯦꯡ ꯇꯧꯕꯤꯌꯨ꯫ ꯂꯨꯍꯣꯡꯕꯁꯦ ꯂꯦꯞꯂꯁꯤ꯫ ꯑꯩ ꯃꯥꯒꯤ ꯃꯅꯥꯛꯇ ꯆꯠꯂꯒꯦ꯫" ꯑꯁꯤ ꯍꯥꯏꯗꯨꯅ ꯀꯞꯂꯛꯂꯝꯃꯤ꯫ ꯏꯉꯥꯎꯗ ꯉꯥꯎꯖꯕꯤ, ꯅꯣꯛꯇꯨꯅꯇ ꯂꯩꯒꯟꯕꯤ ꯃꯥꯅ ꯀꯞꯂꯛꯄꯗ ꯃꯥꯏꯃꯨ ꯌꯥꯝ ꯅꯨꯡꯉꯥꯏꯖꯔꯝꯗꯦ꯫ "ꯅꯤꯡꯊꯤꯕꯤ, ꯅꯪꯒꯤ ꯑꯄꯥꯝꯕ ꯂꯝꯕꯤꯗ ꯆꯠꯆꯈ꯭ꯔꯣ꯫ ꯑꯩꯅ ꯐꯅꯕ ꯁꯤꯜꯍꯧꯔꯒꯦ꯫ ꯅꯪ ꯆꯠꯂꯣ, ꯅꯤꯡꯊꯤꯕꯤ꯫" ꯃꯥꯏꯃꯨꯅ ꯑꯁꯤ ꯍꯦꯛ ꯍꯥꯏꯔꯛꯄꯒ ꯅꯤꯡꯊꯤꯕꯤꯗꯨ ꯍꯔꯥꯎꯅ ꯄꯨꯛ ꯍꯧꯒꯠꯇꯨꯅ ꯆꯦꯟꯗꯨꯅ ꯆꯠꯈ꯭ꯔꯦ꯫ ꯇꯤꯜꯂꯤꯕ ꯃꯤꯌꯥꯝ ꯑꯗꯨ ꯏꯉꯛ ꯉꯛꯅ ꯌꯦꯡꯅꯍꯧꯏ꯫ ꯃꯥꯏꯃꯨꯅ, "ꯆꯦꯟꯈ꯭ꯔꯦ ꯅꯤꯡꯊꯤꯕꯤꯁꯦ, ꯆꯦꯟꯖꯈ꯭ꯔꯁꯅꯨꯗ꯫ ꯃꯥꯒꯤ ꯅꯨꯡꯁꯤꯕꯤꯒꯤ ꯃꯅꯥꯛꯇ ꯑꯩ ꯃꯥꯅ ꯅꯨꯡꯉꯥꯏ ꯂꯩꯈ꯭ꯔꯗꯤ ꯌꯥꯔꯦ꯫ ꯑꯁ, ꯏꯁꯤꯁꯨꯕ ꯄꯪꯇꯥ ꯇꯥꯔꯦ ꯍꯥꯏ ꯋꯥꯅꯤ꯫ ꯇꯥꯔꯣ, ꯇꯥꯔꯣ, ꯍꯦꯄꯤ, ꯅꯪ ꯄꯦꯟꯅ ꯇꯥꯔꯣꯀꯣ꯫ ꯑꯩꯈꯣꯏ ꯄꯥꯕꯁꯤ ꯌꯥꯝ ꯁꯥꯎꯅ ꯍꯧꯒꯠꯂꯦꯅꯦ꯫" ꯏꯕꯣꯇꯣꯟꯅ, "ꯀꯔꯤꯅꯣ ꯏꯇꯥꯎꯁꯤꯡ, ꯅꯆꯥꯅꯨꯄꯤꯅ ꯇꯧꯔꯤꯁꯦ ꯍꯧꯅꯕ꯭ꯔꯥ? ꯍꯥ? ꯑꯩꯕꯨ ꯃꯤꯌꯥꯝ ꯃꯥꯡꯁꯤꯗ ꯏꯀꯥꯏꯕ ꯅꯪꯍꯟꯕ?" "ꯏꯇꯥꯎ, ꯇꯧꯔꯛꯂꯤꯕꯁꯤ ꯑꯩꯁꯨ ꯚꯥꯞ ꯇꯥꯗ꯭ꯔꯦ, ꯃꯪꯒ ꯆꯞ ꯃꯥꯟꯅꯔꯦ꯫" ꯃꯥꯏꯃꯨꯅ, "ꯄꯥꯕ, ꯑꯃꯨꯛꯇ ꯁꯥꯎꯕꯤꯈꯤꯅꯨ꯫ ꯂꯨꯍꯣꯡꯕꯁꯦ ꯑꯩ ꯏꯁꯥꯅ ꯌꯥꯅ ꯀꯥꯏꯍꯟꯖꯕꯅꯤ꯫ ꯅꯨꯄꯤ ꯃꯌꯨꯝꯗ ꯆꯩꯕꯤꯒꯅꯨ꯫ ꯈꯨꯔꯥ ꯆꯤꯡꯂꯦꯟ, ꯅꯤꯡꯊꯤꯕꯤꯒꯤ ꯃꯅꯤꯡ ꯊꯨꯡꯍꯜꯂꯁꯤ꯫ ꯑꯩ ꯃꯥꯅ ꯀꯞꯇꯨꯅ ꯂꯩꯕꯗꯣ ꯌꯦꯡꯕ ꯉꯝꯗꯦ꯫ ꯄꯥꯕ, ꯌꯨꯝꯗ ꯆꯠꯁꯤ꯫" "ꯍꯣ, ꯇꯤꯟꯕꯤꯔꯤ ꯃꯌꯥꯝ ꯄꯨꯝꯅꯃꯛ, ꯑꯩꯒꯤ ꯂꯨꯍꯣꯡꯕ ꯀꯥꯏꯔꯦ꯫ ꯃꯌꯥꯝꯁꯨ ꯌꯨꯝ ꯌꯨꯝꯗ ꯍꯟꯕꯤꯔꯣ, ꯂꯨꯍꯣꯡꯕ ꯀꯥꯏꯔꯦ꯫" ꯑꯁꯤ ꯍꯥꯏꯅ ꯃꯥꯏꯃꯨꯁꯨ ꯀꯞ ꯀꯞꯇꯨꯅ ꯅꯨꯄꯥ ꯃꯌꯨꯝꯒꯤ ꯃꯤꯁꯤꯡ ꯑꯗꯨ ꯃꯥꯏꯃꯨꯅ ꯃꯥꯒꯤ ꯂꯨꯍꯣꯡꯕ ꯀꯥꯏꯔꯦ ꯍꯥꯏꯗꯨꯅ ꯍꯣꯏꯔꯒ ꯄꯨꯈꯤ꯫ ꯆꯤꯡꯂꯦꯟꯅ ꯁꯥꯎꯕꯅ ꯃꯅꯥ ꯄꯥꯏꯕ ꯌꯥꯈꯤꯗ꯭ꯔꯦ꯫ ꯁꯣꯝꯗ ꯅꯤꯡꯊꯤꯕꯤ ꯑꯁꯨꯝ ꯆꯦꯟꯗꯨꯅ ꯂꯥꯛꯄꯅ ꯇꯣꯝꯊꯤꯟ ꯍꯣꯏꯗ ꯂꯥꯛꯂꯝꯃꯤ꯫ "ꯏꯅꯦꯝꯄꯣꯛ! ꯏꯅꯦꯝꯄꯣꯛ!" "ꯍꯩꯃꯥ, ꯅꯤꯡꯊꯤꯕꯤ, ꯀꯔꯤꯅꯣ ꯅꯪꯅ ꯇꯧꯔꯛꯂꯤꯕꯁꯤꯕꯣ? ꯇꯥ ꯇꯣꯝꯊꯤꯟꯗꯤ?" "ꯃꯥꯒꯤ ꯀꯥꯗ ꯂꯩꯕꯅꯤꯅꯦ꯫" ꯅꯤꯡꯊꯤꯕꯤ ꯇꯣꯝꯊꯤꯟꯒꯤ ꯀꯥꯗ ꯆꯦꯟꯁꯤꯜꯂꯛꯇꯨꯅ ꯑꯉꯥꯎꯕ ꯑꯃꯒꯨꯝ ꯃꯗꯣꯝ ꯃꯪꯗꯨꯅ ꯂꯩꯔꯤꯕ ꯇꯣꯝꯊꯤꯟꯗ ꯈꯨꯄꯥꯛꯅ ꯁꯦꯠ ꯁꯦꯠ ꯊꯥꯗꯨꯅ, "ꯍꯦ, ꯑꯔꯤꯕ, ꯀꯩꯒꯤꯅꯣ ꯅꯪꯅ ꯑꯩꯕꯨ ꯑꯁꯨꯛ ꯌꯥꯝ ꯋꯥꯍꯜꯂꯤꯁꯦ? ꯍꯥ? ꯅꯪꯕꯨ ꯀꯔꯝꯕ ꯅꯨꯄꯥꯅꯣ ꯑꯁꯨꯛ ꯌꯥꯝ ꯄꯥꯡꯂꯤꯁꯦ? ꯅꯪ ꯑꯩꯕꯨ ꯅꯨꯡꯁꯤꯔꯕꯗꯤ ꯅꯨꯡꯁꯤ ꯍꯥꯏꯕ ꯌꯥꯗꯕ꯭ꯔꯥ? ꯅꯪꯒꯤ ꯅꯨꯡꯁꯤꯕꯇꯅꯤ ꯑꯩꯅ ꯈꯧꯔꯥꯡꯅ ꯉꯥꯏꯔꯛꯂꯤꯕꯁꯦ꯫ ꯑꯩ ꯅꯪꯕꯨ ꯅꯨꯡꯁꯤꯌꯦ, ꯄꯥꯈꯪ ꯑꯔꯤꯕ꯫" "ꯅꯤꯡꯊꯤꯕꯤ, ꯑꯩꯁꯨ ꯅꯪꯕꯨ ꯌꯥꯝ ꯅꯨꯡꯁꯤ꯫ ꯑꯁꯨꯛ ꯀꯨꯏꯕꯁꯦ ꯐꯣꯡꯗꯣꯛꯄ ꯉꯝꯗ ꯂꯩꯔꯛꯄꯅꯤ꯫ ꯑꯗꯨꯕꯨ ꯑꯩꯅ ꯅꯪꯕꯨ ꯅꯨꯡꯁꯤ ꯐꯣꯡꯗꯣꯛꯂꯒꯦ ꯍꯥꯏꯅ ꯈꯜꯂꯛꯄ ꯃꯤꯀꯨꯞꯇꯅꯤ ꯅꯪꯗꯤ ꯂꯝꯂꯥꯟꯕ ꯀꯅꯥꯒ ꯂꯨꯍꯣꯡꯕꯒꯤ ꯊꯧꯔꯥꯡ ꯂꯣꯏꯔꯝꯃꯤ꯫ ꯑꯩꯒꯤ ꯂꯨꯍꯣꯡꯕ ꯀꯥꯏꯔꯦ꯫ ꯑꯩ ꯂꯨꯍꯣꯡꯐꯝ ꯊꯥꯗꯣꯛꯂꯝꯂꯒ ꯅꯅꯥꯛꯇ ꯂꯩꯔꯨꯔꯒꯦ ꯍꯥꯏꯅ ꯂꯥꯛꯂꯕꯅꯤ꯫ ꯅꯐꯝꯗ ꯆꯪꯖꯔꯛꯂꯕꯤ ꯑꯩꯕꯨ ꯂꯧꯁꯤꯟꯕ ꯉꯝꯂꯣꯏꯗ꯭ꯔꯥ?" "ꯀꯔꯤꯒꯤ ꯉꯝꯂꯣꯏ? ꯍꯧꯖꯤꯛꯇꯤ ꯃꯥꯂꯦꯝꯁꯤ ꯂꯩꯔꯤꯕ ꯃꯤꯑꯣꯏ ꯄꯨꯝꯕꯅ ꯑꯩꯈꯣꯏꯅꯤꯒꯤ ꯃꯥꯌꯣꯛꯇ ꯂꯩꯈ꯭ꯔꯕꯁꯨ ꯑꯩꯅ ꯅꯪꯕꯨ ꯁꯨꯡꯊꯥ ꯊꯥꯗꯣꯛꯂꯔꯣꯏ꯫ ꯑꯩꯒꯤ ꯅꯥꯛꯇ ꯂꯦꯡꯗꯅ ꯊꯝꯂꯅꯤ꯫" ꯉꯁꯥꯏꯗꯒꯤ ꯃꯈꯣꯏ ꯑꯅꯤꯒꯤ ꯋꯥꯔꯤ ꯇꯥꯔꯝꯕ ꯆꯥꯏꯕꯤꯗꯨ ꯃꯗꯣꯝ ꯑꯁꯨꯝꯅ ꯍꯥꯏꯖꯩ꯫ "ꯏꯁ, ꯃꯣꯏꯒꯤꯁꯤꯗꯤ ꯀꯩꯅꯣꯝꯅꯤꯅ꯫ ꯅꯍꯥꯟꯈꯩ ꯅꯤꯡꯊꯤꯕꯤꯅ ꯅꯃꯧ ꯑꯣꯏꯗꯣꯏꯅꯦꯅ ꯐꯥꯒꯤ ꯇꯧꯔꯤꯗꯨꯗꯤ ꯑꯁꯦꯡꯕ ꯑꯣꯏꯔꯝꯂꯦꯅꯦ꯫ ꯃꯥꯒꯤ ꯐꯥꯒꯤꯗ ꯑꯁꯦꯡꯕ ꯍꯥꯏꯕ ꯑꯣꯏꯔꯝꯂꯦꯗꯅ ꯃꯥꯗꯤ꯫ ꯑꯁꯨꯝꯅ ꯅꯨꯃꯤꯠ ꯑꯁꯤꯗꯒꯤ ꯅꯤꯡꯊꯤꯕꯤ ꯇꯣꯝꯊꯤꯟꯒꯤ ꯃꯅꯥꯛꯇ ꯂꯩꯔꯝꯃꯤ꯫ ꯅꯤꯡꯊꯤꯕꯤꯕꯨ ꯃꯃꯥ ꯃꯄꯥꯅ ꯏꯟꯊꯣꯔꯛꯂꯝꯃꯤ꯫ ꯑꯗꯨꯕꯨ ꯃꯇꯝ ꯈꯔꯒꯤ ꯇꯨꯡꯗꯗꯤ ꯏꯃꯨꯡ ꯑꯅꯤꯗꯨ ꯌꯥꯁꯤꯟꯅꯗꯨꯅ ꯅꯤꯡꯊꯤꯕꯤꯕꯨ ꯂꯧꯈꯠꯄꯤꯔꯝꯃꯤ꯫ ꯑꯁꯨꯝꯅ ꯍꯧꯖꯤꯛꯇꯤ ꯅꯤꯡꯊꯤꯕꯤ ꯃꯥꯅ ꯄꯥꯝꯖꯕ, ꯅꯨꯡꯁꯤꯖꯕ ꯃꯥꯒꯤ ꯃꯅꯥꯛꯇ ꯅꯨꯡꯉꯥꯏꯅ ꯂꯩꯈꯤꯔꯝꯃꯤ꯫